ꯃꯌꯥꯝ ꯉꯁꯤꯃꯨꯛ ꯆꯦꯅꯦꯜ ꯑꯁꯤꯗ ꯄꯨꯖꯔꯤꯕ ꯐꯤꯂꯝ ꯑꯁꯤꯒꯤ ꯃꯃꯤꯡ ꯗ ꯄꯦꯒꯟ ꯀꯤꯡ. ꯐꯤꯂꯝ ꯑꯁꯤ ꯑꯦꯛꯁꯟ ꯑꯃꯗꯤ ꯏꯄꯤꯛ ꯋꯥꯔꯒꯤ ꯀꯦꯇꯥꯒꯣꯔꯤꯗ 2018ꯒꯤ ꯅꯕꯦꯝꯕꯔ 17ꯗ ꯔꯤꯂꯤꯁ ꯇꯧꯈꯤꯕ ꯐꯤꯂꯝꯅꯤ. ꯐꯪꯈꯤꯕ ꯔꯦꯇꯤꯡꯅ IMDb 10ꯒꯤ ꯃꯅꯨꯡꯗ 6, ꯄ꯭ꯔꯥꯏꯝ ꯚꯤꯗꯤꯑꯣ 10ꯒꯤ ꯃꯅꯨꯡꯗ 6, ꯔꯣꯇꯟ ꯇꯣꯃꯦꯇꯣꯁ 61%, ꯑꯗꯨꯒ ꯒꯨꯒꯜ ꯌꯨꯖꯔꯁꯅ 62%, ꯗꯤꯔꯦꯛꯇꯔꯅ AI ꯒꯥꯔꯁ ꯒ꯭ꯔꯣꯚꯥ. ꯐꯤꯂꯝꯁꯤꯗ ꯃꯔꯨꯑꯣꯏꯕ ꯁꯛꯇꯝ ꯂꯥꯡꯂꯤꯕꯁꯤꯡꯅ ꯃꯦꯟ ꯍꯤꯔꯣ ꯅꯥꯃꯦꯒꯤ ꯁꯛꯇꯝꯗ ꯑꯦꯗꯚꯤꯟ ꯏꯟꯗ꯭ꯔꯦ, ꯃꯥꯒꯤ ꯅꯨꯄꯤ ꯑꯣꯏꯒꯗꯕ ꯂꯧꯒꯥꯒꯤ ꯁꯛꯇꯝꯗ ꯑꯦꯗꯁ ꯗꯤꯔꯖꯨꯏꯠ, ꯀꯤꯡ ꯕꯦꯁꯇꯔꯁꯀꯤ ꯁꯛꯇꯝꯗ ꯏꯒꯣꯟꯁ, ꯀ꯭ꯋꯤꯟ ꯔꯥꯃꯥꯒꯤ ꯁꯛꯇꯝꯗ ꯏꯂꯤꯅꯥ ꯕꯦꯟ, ꯃꯦꯟ ꯚꯤꯂꯟ ꯃꯦꯛꯁ ꯕꯣꯟꯒꯤ ꯁꯛꯇꯝꯗ ꯖꯦꯝꯁ ꯕ꯭ꯂꯨ. ꯑꯗꯨ ꯑꯣꯏꯔꯕꯗꯤ ꯍꯧꯖꯤꯛ ꯐꯤꯂꯝ ꯑꯁꯤ ꯀꯝꯗꯧꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ. ꯍꯧꯖꯤꯛ ꯐꯤꯂꯝꯁꯤꯒꯤ ꯑꯍꯥꯟꯕ ꯁꯤꯟꯁꯤꯗ ꯂꯩꯆꯤꯟ ꯊꯥꯗꯨꯅ ꯂꯩꯕ ꯐꯖꯔꯕ ꯃꯐꯝ, ꯎꯄꯥꯟ ꯋꯥꯄꯥꯟꯅ ꯄꯤꯛ ꯊꯟꯅ ꯍꯧꯔꯤꯕ ꯃꯐꯝ ꯑꯃ ꯎꯠꯂꯛꯂꯤ. ꯑꯗꯨꯒ ꯃꯊꯪꯗꯅ ꯃꯐꯝꯁꯤꯗ ꯈꯨꯟꯗꯥꯔꯤꯕ ꯄꯦꯒꯟ ꯇ꯭ꯔꯥꯏꯕ ꯖꯥꯇꯤꯁꯤꯡꯅ ꯅꯤꯡꯊꯧꯒ ꯂꯣꯏꯅꯅ ꯃꯈꯣꯏꯒꯤ ꯂꯥꯏ ꯈꯣꯏꯔꯝꯖꯕ ꯑꯃꯗꯤ ꯀꯨꯝꯍꯩ ꯄꯥꯡꯊꯣꯛꯇꯨꯅ ꯌꯥꯝ ꯃꯅꯤꯡꯇꯝꯅ ꯂꯩꯕꯁꯤ ꯎꯔꯤ. ꯃꯇꯥꯡꯁꯤꯗ ꯃꯌꯥꯝꯗ ꯀꯔꯤꯒꯨꯝꯕ ꯈꯔ ꯍꯥꯏꯖꯔꯝꯒꯦ. ꯄꯦꯒꯟ ꯇ꯭ꯔꯥꯏꯕ ꯍꯥꯏꯕꯒꯤ ꯑꯥꯔꯊꯗꯤ ꯈ꯭ꯔꯤꯁꯇꯤꯌꯟ ꯂꯥꯏꯅꯤꯡꯕꯨ ꯆꯠꯂꯨ ꯌꯥꯗꯕ ꯃꯈꯣꯏꯒꯤ ꯑꯔꯤꯕ ꯂꯥꯏꯁꯤꯡ ꯍꯥꯏꯕꯗꯤ ꯃꯈꯣꯏꯅ ꯄꯥꯔꯤ ꯄꯨꯔꯤꯗꯒꯤ ꯊꯥꯖꯖꯔꯛꯄ ꯃꯨꯔꯇꯤꯁꯤꯡ ꯂꯥꯠꯇꯨꯅ ꯂꯩꯕ ꯖꯥꯇꯤꯁꯤꯡꯕꯨ ꯄꯦꯒꯟ ꯍꯥꯏꯅ ꯈꯪꯅꯩ. ꯁꯦꯡꯅ ꯍꯥꯏꯔꯕꯗ ꯃꯈꯣꯏꯁꯤꯁꯨ ꯅꯣꯔꯋꯦ ꯗꯦꯟꯃꯥꯔꯛꯀꯤ ꯚꯥꯏꯀꯤꯡꯁꯤꯡꯒꯨꯝꯕꯅꯤ. ꯍꯧꯖꯤꯛ ꯐꯤꯂꯝꯁꯤꯗ ꯇ꯭ꯔꯥꯏꯕꯁꯤꯡꯁꯤꯅ ꯈꯨꯟꯗꯥꯔꯤꯕ ꯁꯦꯃꯤꯒꯦꯂꯤꯌꯥ ꯍꯥꯏꯔꯤꯕ ꯖꯒꯥ ꯑꯁꯤꯅ ꯏꯇꯂꯤꯒꯤ ꯁꯃꯨꯗ꯭ꯔ ꯈꯣꯡꯕꯥꯟꯁꯤꯗ ꯂꯩꯔꯤꯕ ꯂꯝꯁꯤꯅꯤ. ꯑꯗꯨꯅ ꯃꯐꯝꯁꯤ ꯔꯣꯝꯒꯁꯨ ꯅꯛꯅꯔꯦ. ꯍꯧꯖꯤꯛ ꯁꯦꯃꯤꯒꯦꯂꯤꯌꯥꯒꯤ प्रजासिंखी मखोइगी निंगथौगा लोइनना अंगौबो फिजोल लोइना सेतुना मखोइगी लाइ खोरंबगी थौरमसे पांगथोकपा लोइरबा मतुंग याम हराउ तयामना इसिंगदा चोंगथादुना इरुनारी. हौजिक सेमेगेलियादा पालेबा सासन तौरिबा निंगथौसिगी ममिंगना बेस्टर्स कौई. हौजिक किंगसिना सिरिबा खुदोपसि सेमेगेलियागिदि याम मरुओइबा खुदोपनि. मसिबु सिबा मिसक्तुना मफमसिगी सासन चलाइगदबनि. मसिगी मतुंग सिनसि रोमगी कोनुंगदौंग लागली. मसिदा मैक्स बोन कौबा निपांग उलगली. हौजिक मैक्स बोन कौबा निपासिना मपादा लानमी खरगा सेमेगेलिया चटके हाइरी. तसेंगबदि मैक्सि मपा रोमगी निंगथौनि. तौबदबु निंगथौसि मचा लैते. अदुना मैक्सि माना मचा सकना योलकपनि. हौजिक मपा निंगथौना मैक्सता सेमेगेलिया चटके हाइबगी मरम हंगली. मसिदा मैक्सना हाइरी अइसे बाबागी अयोगो मचानी. अदुना अई मफमसिदा अइगी फ्यूचर उदे. मयामसु अइंगोंदा इज्जत तौदे. अदोमदि मफमसिगी निंगथौ ओइरी. अदुगा अइना सेमेगेलियागी निंगथौ ओइरुगे. अदुबु मैक्सना हौजिक हाइबा वाफमसि मपा निंगथौसिना इराइ लाइना सात हेक्ता याथोरक्तरे. हाइबदि मपाना मैक्सता हौजिक हौजिक सेमेगेलियादा पालिबा पेगन निंगथौदुगी खुदोपतो हाना मफमसिदा पोरक्तुना उतकदबनि हाइरगले. मैक्सु मपाना पिरक्लेबा याथंसिगिदमक मागी खोंबुरोय खरगा सेमेगेलिया चटनबा सेम सानबा थोखरे. मसिदगी मैक्सना सेरेमा आइसलैंड हाइबा जगासिदगी लाकपा मिओयबा फादुना मखोइन हंतक तौगुदुरिबा किंग बेस्टस हाटपगी थौरांगसिदा निपासिसु याउनबा वारी सारी. निपासिगी ममिंगना बीर कौई. मखोइन लेरिबा सेरेमा आइसलैंड हाइबा जगासिगा किंग बेस्टस होइगी सेमिगेलियागदि नक्नै. अदुना मैक्सना मागी प्लान अमगिदमक बीर हाइरिबा निपासिसु मागी टीमदा याहोनख्रे. तंजासिदा निपा अमना मैक्सना ऑर्डर तौखिबा पॉइजन खरा पुदुन लागली. मसिदा मैक्सना निपासिदा नंगिसि कमाई तौबा हुनो हाइना हंगली. निपासिना मसि थक्किबा मीदु अहानबदा सरुगी मपांगन सोंथरकनी. मतुंगदा लोक लाइहौ मसा सागतपना चिंगबा तौरकनी. मदुदगी मागी पासिंग मथंग मथंग फेल ओइरक्तुना मिओय अदु अदमक लोइरगदबनि हाइरी. मसिदगी मैक्सना पॉइजन याउरिबा पात्रसि अनि पुदुन चटख्रे. मसिदा मु मागी मतुंगदा क्रिस्टियन लाइनिंगबा निपाम अमुक तानरक्तुना इनिंगथौना आइसु चटलो हाइना थारकपनि हाइरी. मसिदा मैक्सना करेमनदुना ओ नंगना लाकदोरिबसि आइगी करम मतेंग पांगनबगिदमक्तनो नंग मिंगोंदा हु पिजबा याम हैब्रा नत्रगा मी हातपदा हाइथोय सिंथोयब्रा नंगना हाइरिबसि करी करीनो हाइना हंगली. मसिदा लाइनिंगबा निपासिना खुमली मदु मयामदो अइना अमता हैबा नते अइगी हाइबबु ईश्वर खोरमदुना मयामगी सेवा तौबा सि खक्तनी. अइना सेमेगेलियादा लेरिबा ट्राइबसिंगदु मखोइगी अरिबा धर्मदु थादोअंदुना क्रिस्टियनदा पुसनबा होटनगदौरिबनि हाइरी. मैक्सनदि निपासि लाहनिंगद्रबसु मपाना थारकपनिना उपाय लैतबदगी अयाबा पीख्रे. मसिगी मतुंग सिनसि सेमेगेलिया हाइरिबा लमसिदा मुक लागली. मसिदा समुद्र खोंगबानसिदा नामे हारिबा पाखंसिगा मागा नुक्सिनारिबि लौगा हारिबा नुपीसिगा कोइथोरक्तोना वारी खरा सारी. हौजिक नामीना हाइरी अइ नंगोंदा याम मरुओइबा वाफम अमा हंगदबा लै. लौगाना करिनो हंगबदा नामेना हंतक इनिंगथौना सिंदुना सानगदोरिबा मसानासिदा करिगुंबा अखोइना माइ पाक्लगदि मदुदा फंगदोरिबा मनादुना
ꯖꯍꯥꯖ ꯑꯃ ꯂꯩꯗꯨꯅ ꯁꯪꯁꯥꯔꯁꯤ ꯀꯣꯏꯔꯨꯒꯅꯤ ꯃꯗꯨꯗ ꯅꯪꯁꯨ ꯌꯥꯎꯁꯤ ꯍꯥꯏꯔꯤ ꯃꯈꯥ ꯇꯥꯅ ꯅꯥꯃꯤꯅ ꯍꯥꯏꯔꯤ ꯃꯔꯝꯗꯤ ꯑꯩꯅ ꯅꯪꯕꯨ ꯃꯇꯝ ꯄꯨꯝꯕꯒꯤ ꯑꯣꯏꯅ ꯊꯥꯗꯣꯛꯄ ꯄꯥꯝꯗꯦ ꯑꯩꯒꯤ ꯅꯨꯡꯉꯥꯏꯕ ꯄꯨꯡꯐꯝꯗꯁꯨ ꯑꯋꯥꯕ ꯄꯨꯡꯐꯝꯗꯁꯨ ꯄꯨꯟꯁꯤ ꯆꯨꯞꯄ ꯅꯪꯒ ꯂꯣꯏꯅꯗꯨꯅ ꯂꯩꯅꯤꯡꯉꯤ ꯍꯥꯏꯔꯤ ꯂꯧꯒꯥꯅ ꯍꯣꯏ ꯑꯩꯈꯣꯏꯅꯤ ꯄꯨꯟꯁꯤꯒꯤ ꯑꯔꯣꯏꯕ ꯃꯤꯀꯨꯞꯇꯨ ꯐꯥꯎꯕ ꯄꯨꯟꯅ ꯂꯩꯁꯤ ꯑꯗꯨꯕꯨ ꯅꯪꯅ ꯍꯧꯖꯤꯛ ꯍꯥꯏꯔꯤꯕ ꯀꯣꯏꯕ ꯆꯠꯄꯁꯤꯗ ꯑꯩꯅ ꯌꯥꯗ꯭ꯔꯒꯗꯤ ꯅꯪ ꯀꯩꯗꯧꯒꯅꯤ ꯍꯥꯏꯅ ꯐꯥꯒꯤ ꯇꯧꯔꯝꯂꯒ ꯆꯦꯟꯈ꯭ꯔꯦ ꯅꯥꯃꯤꯁꯨ ꯇꯥꯟꯅꯗꯨꯅ ꯑꯣ ꯑꯗꯨ ꯑꯣꯏꯔꯕꯗꯤ ꯑꯩ ꯏꯊꯟꯇ ꯆꯠꯈꯤꯕ ꯇꯥꯕꯅꯤ ꯅꯠꯇ꯭ꯔꯒꯅ ꯑꯩꯅ ꯅꯪꯕꯨ ꯐꯥꯗꯨꯅ ꯄꯨꯈꯤꯕ ꯇꯥꯕꯅꯤ ꯍꯥꯏꯗꯨꯅ ꯃꯈꯣꯏꯅꯤꯁꯤ ꯅꯣꯛꯃꯤꯟꯅꯔꯤ ꯃꯈꯥ ꯇꯥꯅ ꯅꯥꯃꯤꯅ ꯍꯥꯏꯔꯤ ꯃꯗꯨꯒꯤ ꯃꯇꯨꯡ ꯑꯩꯅ ꯅꯪꯕꯨ ꯖꯍꯥꯖꯇ ꯍꯥꯞꯀꯠꯂꯒ ꯁꯪꯁꯥꯔ ꯄꯨꯝꯕꯁꯤ ꯀꯣꯏꯒꯅꯤ ꯑꯗꯨꯒ ꯅꯨꯡꯉꯥꯏꯔꯕ ꯖꯒꯥ ꯑꯃ ꯈꯟꯗꯨꯅ ꯅꯪꯕꯨ ꯂꯨꯍꯣꯡꯒꯅꯤ ꯍꯧꯖꯤꯛ ꯅꯥꯃꯤꯒꯤ ꯋꯥꯐꯝꯁꯤꯗ ꯂꯧꯒꯥꯁꯨ ꯃꯣꯃꯣꯟ ꯅꯣꯛꯆꯔꯤ ꯑꯗꯨꯕꯨ ꯄꯥꯎꯈꯨꯝꯗꯤ ꯄꯤꯗꯦ ꯃꯁꯤꯗ ꯅꯥꯃꯤꯅ ꯅꯪꯅ ꯈꯨꯝꯗ꯭ꯔꯤꯕꯁꯤꯒꯤ ꯃꯔꯝꯗꯤ ꯑꯩꯅ ꯍꯥꯏꯔꯤꯕꯁꯤ ꯅꯪꯅ ꯌꯥꯔꯦ ꯍꯥꯏꯕ ꯅꯠꯇ꯭ꯔꯥ ꯍꯥꯏꯗꯨꯅ ꯃꯈꯣꯏꯅꯤ ꯁꯥꯟꯅꯗꯨꯅ ꯃꯐꯝꯁꯤꯗꯒꯤ ꯆꯦꯟꯈ꯭ꯔꯦ ꯁꯣꯝꯗꯅ ꯔꯣꯝꯒꯤ ꯅꯤꯡꯊꯧꯒꯤ ꯄꯣꯛꯇꯕ ꯃꯆꯥ ꯑꯣꯏꯔꯤꯕ ꯃꯦꯛꯁ ꯖꯍꯥꯖ ꯇꯣꯡꯗꯨꯅ ꯃꯥꯒꯤ ꯂꯥꯟꯃꯤ ꯈꯔꯒ ꯂꯥꯛꯂꯤ ꯃꯁꯤꯗ ꯃꯥꯒꯤ ꯂꯥꯟꯃꯤ ꯑꯅꯤ ꯈꯟꯅꯔꯛꯄꯗꯒꯤ ꯑꯃꯅ ꯑꯃꯕꯨ ꯍꯥꯠꯇꯣꯛꯈ꯭ꯔꯦ ꯃꯁꯤ ꯎꯕꯗ ꯃꯦꯛꯁꯁꯨ ꯁꯥꯎꯅꯤꯡꯕꯗꯒꯤ ꯃꯤ ꯍꯥꯠꯂꯤꯕ ꯂꯥꯟꯃꯤꯁꯤ ꯃꯥꯅ ꯑꯃꯨꯛ ꯃꯉꯛꯁꯝ ꯂꯦꯟꯗꯨꯅ ꯍꯥꯠꯇꯣꯛꯈ꯭ꯔꯦ ꯑꯗꯨꯒ ꯏꯁꯤꯡꯗ ꯊꯥꯗꯗꯨꯅ ꯊꯝꯃꯝꯂꯦ ꯍꯧꯖꯤꯛ ꯃꯦꯛꯁꯀꯤ ꯇꯝꯊꯤꯕ ꯃꯑꯣꯡꯁꯤ ꯎꯕꯗ ꯃꯥꯒꯤ ꯃꯇꯨꯡ ꯏꯜꯂꯛꯈꯤꯕ ꯄꯥꯁꯇꯔꯁꯤꯗꯤ ꯄꯥꯈꯠꯄꯗ ꯂꯣꯏꯔꯦ ꯁꯣꯝꯗ ꯁꯦꯃꯦꯒꯦꯂꯤꯌꯥ ꯂꯣꯝꯗꯅ ꯃꯐꯝꯁꯤꯒꯤ ꯀꯤꯡ ꯕꯦꯁꯇꯔꯁꯅ ꯁꯤꯟꯗꯨꯅ ꯅꯥꯃꯤꯅ ꯉꯁꯥꯏ ꯂꯧꯒꯥꯗ ꯍꯥꯏꯈꯤꯕ ꯀꯨꯝꯍꯩꯗꯨ ꯍꯥꯏꯕꯗꯤ ꯃꯁꯥꯟꯅꯗꯨ ꯁꯥꯟꯅꯅꯕꯒꯤꯗꯃꯛ ꯚꯥꯕꯣꯛ ꯃꯌꯥꯝ ꯄꯨꯟꯗꯨꯅ ꯂꯩꯔꯦ ꯅꯥꯃꯤꯁꯨ ꯃꯥꯒꯤ ꯇꯤꯝꯁꯤꯒ ꯅꯥꯀꯟ ꯑꯃꯗ ꯂꯦꯞꯂꯤ ꯃꯈꯣꯏꯒꯤ ꯑꯣꯄꯣꯅꯦꯟ ꯑꯣꯏꯔꯤꯕ ꯇꯤꯝꯁꯤꯁꯨ ꯅꯥꯀꯟ ꯑꯃꯗ ꯂꯦꯞꯂꯤ ꯑꯗꯨꯒ ꯀꯤꯡ ꯕꯦꯁꯇꯔꯁꯀꯤ ꯑꯆꯥꯟꯕ ꯃꯅꯥꯏ ꯑꯣꯏꯔꯤꯕ ꯕꯦꯜꯗꯤꯁ ꯍꯥꯏꯔꯤꯕ ꯅꯤꯄꯥꯁꯤ ꯃꯌꯥꯏꯗ ꯊꯣꯛꯂꯛꯇꯨꯅ ꯕꯣꯜ ꯑꯃ ꯊꯝꯗꯨꯅ ꯃꯁꯥꯟꯅꯁꯤ ꯍꯧꯈ꯭ꯔꯦ ꯍꯧꯖꯤꯛ ꯃꯁꯥꯟꯅꯁꯤꯗ ꯅꯥꯃꯤꯒꯤ ꯇꯤꯝꯁꯤꯅ ꯄꯥꯟꯖꯤꯟ ꯍꯦꯟꯗꯨꯅ ꯁꯅꯥ ꯂꯨꯄꯥ ꯃꯌꯥꯝꯒꯤ ꯃꯅꯥꯁꯤ ꯃꯈꯣꯏꯅ ꯂꯧꯈ꯭ꯔꯦ ꯃꯁꯤꯒꯤ ꯃꯇꯨꯡ ꯅꯥꯃꯤꯅ ꯁꯅꯥ ꯂꯨꯄꯥꯁꯤꯡꯁꯤ ꯀꯤꯡ ꯕꯦꯁꯇꯔꯁꯀꯤ ꯃꯅꯥꯛꯇ ꯄꯣꯔꯛꯇꯨꯅ ꯀꯤꯡꯗ ꯃꯁꯤꯒꯤ ꯃꯍꯨꯠ ꯖꯍꯥꯖ ꯑꯃ ꯑꯣꯏꯅ ꯄꯤꯌꯨ ꯍꯥꯏꯔꯤ ꯀꯤꯡꯅ ꯀꯔꯤꯒꯤꯅꯣ ꯍꯪꯕꯗ ꯅꯥꯃꯤꯅ ꯁꯪꯁꯥꯔꯁꯤ ꯀꯣꯏꯅꯕꯒꯤꯗꯃꯛꯇꯅꯤ ꯍꯥꯏꯔꯤ ꯀꯤꯡꯅ ꯀꯔꯝ ꯀꯥꯟꯗ ꯆꯠꯀꯦ ꯈꯜꯂꯤꯕꯅꯣ ꯍꯥꯏꯅ ꯍꯪꯂꯤ ꯅꯥꯃꯤꯅ ꯏꯅꯤꯡꯊꯧ ꯑꯩꯈꯣꯏꯗꯤ ꯊꯕꯛꯁꯤ ꯊꯨꯖꯜꯂꯤꯒ ꯌꯥꯔꯦ ꯃꯁꯤꯗꯒꯤ ꯀꯤꯡ ꯕꯦꯁꯇꯔꯁꯅꯁꯨ ꯅꯥꯃꯤꯅ ꯊꯋꯥꯏ ꯌꯥꯎꯅ ꯍꯥꯏꯖꯔꯤꯕꯁꯤ ꯑꯌꯥꯕ ꯄꯤꯈ꯭ꯔꯦ ꯃꯁꯤꯗꯒꯤ ꯁꯤꯟꯁꯤ ꯍꯣꯡꯈꯤꯗꯨꯅ ꯁꯣꯝꯗ ꯃꯦꯛꯁ ꯑꯣꯏꯁꯨ ꯃꯈꯣꯏꯒ ꯂꯥꯛꯃꯤꯟꯅꯔꯤꯕ ꯕꯤꯔ ꯍꯥꯏꯔꯤꯕ ꯅꯤꯄꯥꯁꯤꯒꯤ ꯂꯝ ꯁꯥꯔꯦꯃꯥ ꯑꯥꯏꯁꯂꯦꯟꯁꯤꯗ ꯌꯧꯔꯛꯂꯤ ꯑꯗꯨꯒ ꯕꯤꯔꯗꯤ ꯈꯪꯍꯟꯗꯕꯤ ꯕꯤꯔꯒꯤ ꯃꯄꯥ ꯎꯂꯨꯞꯁꯤ ꯃꯦꯛꯁꯅ ꯄ꯭ꯂꯥꯟ ꯇꯧꯗꯨꯅ ꯍꯥꯠꯈ꯭ꯔꯦ ꯃꯁꯤꯒꯤꯗꯃꯛ ꯕꯤꯔꯅꯁꯨ ꯃꯦꯛꯁꯀꯤ ꯃꯅꯥꯛꯇ ꯂꯥꯛꯇꯨꯅ ꯃꯐꯝꯁꯤꯗ ꯅꯈꯣꯏ ꯍꯦꯛ ꯂꯥꯛꯄꯗꯒꯤ ꯏꯄꯥꯁꯨ ꯃꯊꯣꯡ ꯃꯔꯝ ꯈꯪꯗꯅ ꯁꯤꯔꯦ ꯍꯥꯏꯗꯨꯅ ꯌꯥꯝ ꯁꯥꯎꯔꯤ ꯃꯁꯤꯗ ꯃꯦꯛꯁꯅꯁꯨ ꯐꯥꯗꯗꯨꯅ ꯅꯪꯒꯤ ꯕꯕꯥ ꯎꯂꯨꯞ ꯑꯩꯈꯣꯏꯅ ꯍꯥꯠꯄ ꯅꯠꯇꯦ ꯑꯍꯜ ꯑꯣꯏꯔꯛꯄꯒꯤ ꯂꯩꯈꯤꯗꯕꯅꯤ ꯑꯩꯈꯣꯏꯁꯦ ꯅꯪꯒꯤꯗꯤ ꯌꯦꯛꯅꯕ ꯅꯠꯇꯦ ꯍꯥꯏꯗꯨꯅ ꯊꯦꯝꯈ꯭ꯔꯦ ꯕꯤꯔꯁꯤꯁꯨ ꯈꯔ ꯄꯪꯕ ꯃꯤ ꯑꯣꯏꯕꯅ ꯃꯦꯛꯁꯅ ꯊꯦꯝꯂꯤꯕꯁꯤꯗ ꯌꯥꯔꯤ ꯃꯦꯛꯁꯄꯨ ꯊꯥꯖꯔꯤ ꯍꯧꯖꯤꯛ ꯎꯂꯨꯞ ꯁꯤꯕꯒꯤ ꯄꯥꯎꯁꯤ ꯑꯁꯣꯝꯗ ꯁꯦꯃꯤꯒꯦꯂꯤꯌꯥꯔꯣꯝꯗ ꯀꯤꯡ ꯕꯦꯁꯇꯁꯅꯁꯨ ꯄꯥꯎ ꯇꯥꯕꯗꯒꯤ ꯎꯂꯨꯞꯁꯤ ꯃꯥꯒꯤ ꯃꯔꯨꯞ ꯑꯃꯁꯨ ꯑꯣꯏꯔꯤꯕꯅꯤꯅ ꯑꯔꯣꯏꯕ ꯃꯊꯧ ꯃꯉꯝꯁꯤ ꯌꯥꯎꯅꯕꯒꯤꯗꯃꯛ ꯂꯥꯛꯂꯤ ꯃꯁꯤ ꯈꯨꯗꯤꯡꯃꯛꯁꯤ ꯃꯦꯛꯁꯅ ꯁꯤꯟꯕ ꯊꯧꯔꯥꯡꯅꯤ ꯍꯧꯖꯤꯛ ꯃꯦꯛꯁꯅ ꯀꯤꯡ ꯕꯦꯁꯇꯁꯀꯤ ꯃꯈꯨꯠꯇ ꯁꯤꯔꯤꯕ ꯈꯨꯗꯣꯞꯁꯤ ꯎꯔꯦ ꯃꯁꯤꯒꯤ ꯈꯨꯗꯣꯞꯁꯤꯅꯤ ꯃꯄꯥꯅ ꯃꯉꯣꯟꯗ ꯂꯧꯔꯨꯅꯕꯒꯤꯗꯃꯛ ꯊꯥꯔꯛꯄꯗꯨ ꯃꯁꯤꯗ ꯃꯈꯣꯏꯒꯤ ꯆꯠꯅꯕꯤꯒꯤ ꯃꯇꯨꯡ ꯏꯟꯅ ꯊꯧꯔꯝꯁꯤꯗ ꯌꯥꯎꯔꯤꯕ ꯑꯉꯝ ꯑꯊꯧꯁꯤꯡꯁꯤ ꯌꯨꯝꯕꯨꯅ ꯌꯨ ꯄꯤꯊꯛꯂꯤ ꯍꯥꯏꯕꯗꯤ ꯎꯂꯨꯞꯀꯤ ꯃꯆꯥꯅꯨꯄꯥ ꯕꯤꯔꯅ ꯃꯁꯤꯗ ꯑꯇꯩꯗꯗꯤ ꯌꯨ ꯑꯁꯦꯡꯕꯁꯤ ꯂꯣꯏꯅ ꯄꯤꯊꯛꯂꯒ ꯀꯤꯡ ꯕꯦꯁꯇꯁ ꯑꯃꯗꯤ ꯃꯆꯥꯅꯨꯄꯥꯒꯅ ꯊꯛꯑꯝꯗꯥꯏꯗꯗꯤ ꯌꯨ ꯍꯥꯞꯂꯤꯕ ꯄꯥꯇ꯭ꯔꯁꯤ ꯑꯣꯟꯊꯣꯛꯅꯗꯨꯅ ꯄꯣꯏꯖꯟ ꯌꯥꯎꯕ ꯑꯣꯏꯅ ꯄꯤꯁꯟꯗꯨꯅ ꯄꯤꯊꯛꯈ꯭ꯔꯦ ꯃꯁꯤꯒꯤ ꯃꯇꯨꯡ ꯀꯤꯡ ꯕꯦꯁꯇꯁꯁꯨ ꯊꯧꯔꯝꯁꯤ ꯂꯣꯏꯔꯕ ꯃꯇꯨꯡ ꯃꯌꯨꯝꯂꯣꯝꯗ ꯑꯃꯨꯛ ꯍꯜꯂꯛꯂꯤ ꯃꯥꯒꯤ ꯅꯨꯄꯤ ꯀ꯭ꯋꯤꯟ ꯔꯥꯃꯥꯅꯁꯨ ꯉꯥꯏꯗꯨꯅ ꯂꯩꯔꯝꯂꯤ ꯑꯗꯨꯒꯗꯤ ꯍꯧꯖꯤꯛ ꯃꯐꯝꯁꯤꯗ ꯃꯈꯣꯏꯅꯤꯒꯤ ꯃꯆꯥꯅꯨꯄꯥꯁꯤ ꯍꯥꯟꯅ ꯆꯦꯜꯂꯝꯕꯗꯒꯤ ꯎꯞꯊꯨꯗꯨꯅ ꯇꯨꯔꯒ ꯌꯥꯟ ꯃꯥꯡꯗꯨꯅ ꯂꯩꯈ꯭ꯔꯦ ꯃꯁꯤꯗ ꯀꯤꯡ ꯕꯦꯁꯇꯁꯁꯨ ꯆꯦꯟꯁꯤꯟꯗꯨꯅ ꯃꯆꯥꯅꯨꯄꯥꯁꯤ ꯄꯝꯈꯠꯀꯦ ꯇꯧꯕꯗ ꯃꯥꯁꯨ ꯊꯛꯆꯟꯈꯤꯕ ꯄꯣꯏꯖꯟꯗꯨꯅ ꯃꯔꯝ ꯑꯣꯏꯔꯒ ꯃꯁꯥ ꯁꯣꯟꯊꯔꯛꯇꯨꯅ ꯑꯗꯨꯃꯛ ꯃꯄꯥꯝꯆꯥꯁꯤ ꯂꯩꯃꯥꯏꯗ ꯇꯨꯗꯨꯅ ꯂꯩꯈ꯭ꯔꯦ ꯃꯁꯤ ꯎꯕꯗ ꯀ꯭ꯋꯤꯟ ꯔꯥꯃꯥꯁꯨ ꯀꯔꯤ ꯃꯇꯧꯅꯣ ꯍꯥꯏꯅ ꯄꯥꯈꯠꯄ ꯐꯥꯎꯔꯤ ꯃꯁꯤꯗꯒꯤ ꯀꯤꯡ ꯕꯦꯁꯇꯁ ꯑꯃꯗꯤ ꯃꯆꯥꯅꯨꯄꯥꯁꯤ ꯃꯌꯥꯝ ꯆꯪꯗꯅ ꯂꯥꯏ ꯇꯤꯟ ꯈꯣꯏꯔꯝꯗꯅ ꯑꯔꯩꯕ ꯍꯤꯗꯥꯛ ꯂꯥꯡꯊꯛ ꯊꯥꯗꯨꯅ ꯂꯥꯌꯦꯡꯕꯕꯨꯗꯤ ꯂꯥꯌꯦꯡꯂꯤ ꯑꯗꯨꯕꯨ ꯍꯤꯡꯂꯔꯣꯏ ꯍꯥꯏꯕꯁꯤ ꯃꯥꯒꯤ ꯃꯈꯥꯗ ꯂꯩꯕ ꯂꯥꯟꯃꯤꯁꯤꯡꯁꯤꯅ ꯈꯪꯕꯗꯒꯤ ꯕꯦꯁꯇꯁ ꯂꯩꯈꯤꯗ꯭ꯔꯕ ꯃꯇꯨꯡ ꯅꯤꯡꯊꯧ ꯑꯣꯏꯍꯧꯅꯕꯒꯤꯗꯃꯛ ꯃꯨꯟꯅꯕ ꯍꯧꯔꯛꯂꯤ ꯁꯣꯝꯗꯅ ꯅꯥꯃꯤ ꯍꯣꯏꯁꯨ ꯂꯝ ꯀꯣꯏꯕ ꯆꯠꯅꯕꯒꯤꯗꯃꯛ ꯂꯣꯏꯁꯟꯗꯨꯅ ꯂꯩꯔꯤ ꯃꯈꯣꯏꯗꯤ ꯀꯤꯡ ꯕꯦꯁꯇꯁ ꯅꯥꯕꯒꯤ ꯄꯥꯎꯁꯤ ꯇꯥꯗ꯭ꯔꯤꯕꯅꯤ ꯑꯗꯨꯅ ꯌꯥꯝ ꯍꯔꯥꯎꯅ ꯃꯈꯣꯏꯅ ꯇꯣꯡꯗꯨꯅ ꯆꯠꯀꯗꯕ ꯖꯍꯥꯖꯁꯤ ꯁꯦꯝꯖꯤꯟꯗꯨꯅ ꯂꯩꯔꯤꯕꯅꯤ ꯁꯣꯝꯗ ꯀꯤꯡ ꯕꯦꯁꯇꯁꯁꯨ ꯃꯉꯣꯟꯗ ꯍꯨ ꯄꯤꯊꯛꯇꯨꯅ ꯍꯥꯠꯅꯕ ꯁꯤꯜꯂꯛꯏꯕꯁꯤ ꯀꯅꯥꯅꯣ ꯍꯥꯏꯕꯗꯤ ꯆꯞ ꯆꯥꯅ ꯈꯪꯗ꯭ꯔꯕꯁꯨ ꯃꯥꯒꯤ ꯂꯩꯔꯤꯕ ꯂꯥꯟꯃꯤꯁꯤꯡꯗꯐꯥꯎ ꯆꯤꯡꯅꯕ ꯐꯥꯎꯕꯗꯒꯤ ꯃꯥ ꯑꯃꯗꯤ ꯃꯥꯒꯤ ꯃꯆꯥꯅꯨꯄꯥꯁꯤꯗꯤ ꯁꯤꯒꯗꯧꯔꯕꯅꯤꯅ ꯃꯥꯒꯤ ꯑꯆꯥꯟꯕ ꯃꯅꯥꯏ ꯕꯦꯜꯗꯤꯁꯁꯤ ꯀꯧꯁꯟꯗꯨꯅ ꯅꯥꯃꯤ ꯀꯧꯔꯨꯆꯣ ꯍꯥꯏꯅ ꯊꯥꯔꯛꯂꯦ ꯅꯥꯃꯤ ꯍꯣꯏꯁꯨ ꯁꯣꯝꯗ ꯆꯠꯅꯕ ꯊꯧꯔꯥꯡ ꯇꯧꯔꯤꯉꯩ ꯀꯤꯡꯅ ꯊꯥꯔꯛꯄꯗꯒꯤ ꯕꯦꯜꯗꯤꯁ ꯂꯥꯛꯇꯨꯅ ꯅꯥꯃꯤ ꯅꯪ ꯌꯥꯝ ꯊꯨꯅ ꯏꯅꯤꯡꯊꯧꯒꯤ ꯃꯅꯥꯛꯇ ꯆꯠꯁꯤ ꯍꯥꯏꯔꯤ ꯅꯥꯃꯤꯁꯨ ꯆꯠꯂꯝꯗꯥꯏꯁꯤꯗ ꯏꯉꯛ ꯀꯔꯤꯒꯤꯅꯣ ꯍꯪꯕꯗ ꯕꯦꯜꯗꯤꯁꯅ ꯃꯐꯝꯗꯨ ꯌꯧꯔꯒ ꯈꯪꯅꯤ ꯌꯥꯝ ꯊꯨꯅ ꯆꯠꯁꯤ ꯍꯥꯏꯗꯨꯅ ꯄꯨꯗꯨꯅ ꯆꯠꯈ꯭ꯔꯦ ꯍꯧꯖꯤꯛ ꯅꯥꯃꯤꯁꯨ ꯆꯪꯉꯛꯄꯗ ꯃꯐꯝꯁꯤꯗ ꯇꯧꯔꯝꯂꯤꯕꯁꯤ ꯎꯔꯦ ꯀꯤꯡ ꯕꯦꯁꯇꯁ ꯑꯃꯗꯤ ꯄꯤꯛꯂꯤꯕ ꯃꯆꯥꯅꯨꯄꯥꯁꯤ ꯐꯃꯨꯡꯗ ꯌꯥꯇꯥꯗꯨꯅ ꯂꯩꯔꯤ ꯃꯥꯏꯕꯤ ꯃꯥꯏꯕ ꯈꯔꯅꯁꯨ ꯍꯤꯗꯥꯛ ꯂꯥꯡꯊꯛ ꯁꯦꯝꯗꯨꯅ ꯂꯥꯏ ꯈꯣꯏꯔꯝꯗꯨꯅ ꯂꯩꯔꯤꯕꯅꯤ
Queen Ramasu Mapuroi Amadi Machagi Oirakliba Pibamsida Tamoi Kaina Lady Ngayhak Lerba Matung Biestaski Masanopa Naduna Lady Basina Nami Dana Koina Chatko Doribo Kongchatuda Aishiao Gaharam Laga Angangsi Adumak Mamagi Tampakta Taiwan Pan Tadokre Masidagi King Biestasu Masu Hingleroi Kangmadagi Mapamsigi King Oigadaba Mina Sigadaba Kudopsi Loktokuna Nami the Piragle Adu Masu Aroiba Sor Honduna Machanopagi Matung Inkre Oiram Liba Mong Sida Nami Su Pung Naktuna Pungbangna Dun Lady Mauji Kari Taugadapno Habi Yantadi Hayodi Madi Ichamchamna Leba Michamni Taugadabo King Biestasna Mangonda Tazava Lebadagi Ningtogi Pamsi Mangonda Piramani Hojik Mang Hak Undu Leramlaga King Namangonda Piram Liba Kudopsi Magi over the Matic Jade Adom the Tamjan Bioidona Queen Ramada Pisalagle Adabu Queen Ramana Log the Bi Nami Diragli Madu Ipuro and Angoda Tazana Piramani Madu Nangini Hairi Masida Namina Natinati Masi Agi over the Matic Jade Masi Ningtona Mi Ona Dona Pisalamani Adom the Pashan Bioidona Amokoso Pisalagli Masita Queen Ramana Kitang Shaurabna Aigisanawanda Hijavanate Orderni Ngasitagi Kudoptu Nangi Oirani Hairi Nami Namo Aidi King Biestas Tona Taunale Bisunate Magunchen Basunate Aidi Michamni Magumna Tawsungam Loyari Queen Ramana Hairagi Aina Nawanda Ipuroba King Biestas Kumna Oyu Haide Nang Dinang Oina the Maklayu Ipuroban Piram Lebakutoptu Nasana Yana Low Ado Simatang Nawanda in Hijeri Nang Namapam Sigging to or Bamatung Ipuroba Madi Icha Hatkiva Mishaktu Tidoktuna Laman Kungani Haina Wasa Uhaiduna Queen Ramana Namida Wasan Gre Masidaki Queen Rama Amadi Beldisna Nami Bumapanda Pudun Tolagle Masi Uda Hana the Gilay Hampire Belami Miam Sisu Jangak Nabama di Paudi Hojumako Mapanda Tolakuna Prajamayam da Beldisna Lautokuna Hairi Semi Giliagi Prajasing Nasidi Komiam Gining To or Biramba King Biestas Amadi Magi Machanupa Taiwan Pan Tadok to Jatkre Tau the Bumana Hingai Mapam Sigini To Helnava Kanagumba Madi Kandura Tamamle Aduna Komiam No Nasasan Jalai Gadu Bening Toshida Koiram Siaduna Mayam Siloina Paktanakre Adbojik Lady Bapampai Belan Missing Chidi Canada Koiram Gadabno have to Kangdagi Lep to Nadamak Lady Nami Shu Lep to Lady Masidalan Missing Chidi Nami the Yang Nothing the Powder Makoina di King Biestasna Ningtogi Pamsi Makoi Miamgimak Ama Piraka Drina Kanmani Adu Kudop to Kanam the Sinaram Dabdagi Ngak Nadumak Lainari Masida Beldisna Nami Bukotolaga Ening to Kudop to Sijan Biu Aduka Mayam the Uhan Biu Harapadagi Nami Susijan Dura Mayam the Udkre Masidi Laram Livelan Missing Sus Hounding Levels who pilot Tabdagi Nami the Dumak Kuruku the Kundura Koram Nari Mayam Punna Ano working Nami giving Kaiju Wonder Lady Masidagi Queen Rama Amadi Beldisna Nami Bupat of Powder Poralaga Makogi like Pamama the Pudun Lagli Masigi like Pamsi Micham the Changbayade Ningto Amadi Magi Maru Mikata Mapamsi the Changadavani Adugama Pamsi the Leba Surungamada Shanalupa Mayama Lotu Levisisu Nami the Kangankre Masining to Biestasna Makoi Kunchin Awa Tarbakanda Sina Navagi the Magloto Tambane Somdra Maxna Nami Ningto Oikraba Pausita the Giam Sauna Manata Leva Port could have Lankai lady Aduga Mukmanas how the Sipata Zaduna Hoji Magi Makata plan Gidamak King Biestaski at Aroba Matawangam Yawachat Navagidam Shem Sari Masida Beardi Hudumana Pitalubanina Kivadi Chachiabiade Adubu Maxa Temduna Asi Anagi Toram Duda Beerbusu Pudun Lagle Hoji King Biestaski Aroba Matawangam Chida Maginupi Queen Ramasu Matanda Sijaduna Mapuro Madi Machagi Matung Incre Nami Nasuasi Haksang Yauriba he should be in Tolaga Maira Langduna Poloi Bicre Masi Matung Kunsida Hanagining Tobiestas Amadi Magi family like Kitavagi Nuaita Badu Kok Navagi Damak Party Mapang Togli Masida Max Insan Badagi Argo Kovanipama Tolakuna Mapam Siki King wherever Namida Usita Waitawatoduna Kodop Tunang Nasi with the Matikadi Pakti Haduna Katnaba Horagle Masi Maramna Argo Haribani Pasi Mapasina Mapam Siki King Biestas Ki Makada Leva, Atawa warrior Masu Oriba, Pam Karachawa Mishagni. Adana Makoina di King Biestas na Hek Lake Devaga, Maparaning to Organiana Lairubadu, Ona Tainaduna, Nami the Peaky visit sounding Duna, Hojik Nami the Kanaba Horivani, Masida Hamba the Namina Sumhalami, Adabo Argo Haripani Pasana Sum Hangela Kodagi, Namina Su Argosi Paramatambira Gaiduna, Makoni Mapamtida Dumak, a kind of fight amatorle, Mapana de Argosi, Adum Togonana calmly. Adobo Argona, Tang Satuna. Nami Bohat Kanyana Sems Hado like Kivadagi, Nami Shu, Tang Paikatre, Hosik Argona Hyderapa, Tanghai Kudibak, Nami in a line like Tokuna, Argosi,
ꯐꯨꯗꯕ ꯍꯧꯔꯛꯂꯤ ꯑꯔꯣꯏꯕꯗ ꯊꯥꯡꯅꯤꯡꯈꯣꯛꯅ ꯃꯃꯥꯏꯗ ꯁꯨꯖꯟꯗꯨꯅ ꯂꯣꯡꯅ ꯇꯥꯍꯜꯂꯒ ꯃꯃꯥꯏ ꯃꯄꯥꯗ ꯊꯥꯡꯅ ꯌꯨꯡꯁꯟꯗꯨꯅ ꯊꯝꯃꯝꯂꯦ ꯇꯧꯕꯗꯕꯨ ꯊꯥꯡꯁꯤ ꯗꯥꯏꯔꯦꯛ ꯌꯨꯡꯕꯗꯤ ꯅꯠꯇꯦ ꯃꯅꯥ ꯈꯦꯠꯇꯨꯅ ꯌꯨꯡꯕꯅꯤ ꯃꯁꯤ ꯎꯕꯗ ꯌꯦꯡꯂꯤꯕ ꯃꯌꯥꯝꯁꯤ ꯉꯁꯤꯗꯤ ꯅꯥꯃꯤꯒꯤ ꯃꯒꯨꯟꯁꯤ ꯆꯞ ꯆꯥꯅ ꯈꯪꯂꯦ ꯍꯥꯏꯕꯗꯤ ꯅꯥꯃꯤ ꯅꯍꯥꯟꯒꯩ ꯏꯆꯝ ꯆꯝꯅ ꯃꯤꯆꯝ ꯑꯣꯏꯅ ꯂꯩꯖꯔꯕꯁꯨ ꯏꯄꯪ ꯄꯪꯅ ꯎꯔꯕꯁꯨ ꯍꯦꯟꯖꯟꯕ ꯌꯥꯗꯕ ꯃꯤ ꯑꯣꯏꯔꯝꯂꯦ ꯇꯧꯔꯤꯕ ꯃꯌꯥꯝꯁꯤ ꯃꯦꯛꯁꯨ ꯉꯁꯥꯏꯗꯒꯤ ꯀꯨꯝꯍꯩ ꯌꯦꯡꯕꯒꯨꯝ ꯌꯦꯡꯗꯨꯅ ꯂꯩꯔꯤꯕꯅꯤ ꯃꯁꯤꯁꯨ ꯃꯥꯅ ꯏꯟꯁꯤꯟꯕꯗꯒꯤ ꯊꯣꯛꯄꯅꯤ ꯑꯗꯨꯅ ꯍꯧꯖꯤꯛ ꯅꯥꯃꯤꯁꯤ ꯃꯥꯒꯤ ꯊꯧꯔꯥꯡꯁꯤꯗ ꯁꯤꯍꯧꯗ꯭ꯔꯕꯅꯤꯅ ꯃꯊꯪ ꯇꯧꯒꯗꯕ ꯄ꯭ꯂꯥꯟ ꯑꯃꯨꯛ ꯈꯟꯗꯨꯅ ꯊꯣꯛꯂꯛꯂꯦ ꯍꯧꯖꯤꯛ ꯃꯥꯅ ꯂꯝꯕꯤꯁꯤꯗ ꯊꯦꯡꯅꯕ ꯂꯩꯁꯥꯕꯤ ꯑꯃ ꯐꯥꯗꯨꯅ ꯍꯥꯠꯀꯗꯒꯤ ꯇꯧꯔꯤ ꯃꯁꯤꯗ ꯕꯤꯔꯅꯗꯤ ꯂꯥꯟꯖꯗꯕ ꯃꯈꯣꯏꯗꯗꯤ ꯈꯨꯠ ꯊꯥꯔꯣꯏꯁꯤ ꯍꯥꯏꯅ ꯃꯥꯕꯨ ꯊꯥꯗꯣꯛꯄꯤꯈꯣ ꯍꯥꯏꯅ ꯌꯥꯝ ꯀꯟꯅ ꯈꯥꯝꯂꯤ ꯑꯗꯨꯕꯨ ꯃꯦꯛꯁ ꯕꯤꯔꯗꯒꯤ ꯊꯥꯡ ꯑꯣꯏꯅ ꯁꯠꯇꯨꯅ ꯅꯨꯄꯤꯁꯤ ꯊꯤꯟꯖꯟꯗꯨꯅ ꯍꯥꯠꯇꯣꯛꯈ꯭ꯔꯦ ꯃꯁꯤ ꯎꯕꯗ ꯕꯤꯔꯗꯤ ꯃꯦꯛꯁꯇ ꯅꯪꯁꯤ ꯄꯨꯔꯥ ꯑꯉꯥꯎꯕꯅꯤ ꯍꯥꯏꯔꯝꯂꯒ ꯃꯐꯝꯁꯤꯗꯒꯤ ꯆꯦꯟꯈ꯭ꯔꯦ ꯑꯗꯨꯒ ꯍꯤ ꯇꯣꯡꯈꯠꯇꯨꯅ ꯃꯌꯨꯝ ꯃꯥꯏꯀꯩ ꯄꯥꯡꯈ꯭ꯔꯦ ꯃꯁꯤꯕꯨ ꯃꯨꯛ ꯅꯥꯃꯤꯒ ꯅꯨꯡꯁꯤꯅꯖꯕꯤ ꯂꯧꯒꯥꯅ ꯎꯍꯧꯔꯤ ꯃꯥꯅ ꯎꯔꯤꯕꯁꯤ ꯕꯤꯔꯅ ꯆꯦꯟꯈꯤꯕ ꯑꯁꯤ ꯈꯛꯇꯅꯤ ꯃꯦꯛꯁꯅ ꯅꯨꯄꯤ ꯑꯃ ꯍꯥꯠꯈꯤꯕꯗꯨꯗꯤ ꯎꯍꯧꯕꯗꯤ ꯅꯠꯇꯦ ꯁꯣꯝꯗꯅ ꯃꯦꯛꯁꯅ ꯃꯥꯅ ꯍꯥꯠꯇꯣꯛꯂꯕ ꯅꯨꯄꯤꯁꯤꯒꯤ ꯑꯁꯤꯕ ꯍꯛꯆꯥꯡꯁꯤ ꯃꯌꯥꯝ ꯃꯥꯡꯗ ꯄꯨꯗꯨꯅ ꯆꯪꯉꯛꯂꯦ ꯑꯗꯨꯒ ꯃꯁꯤ ꯕꯤꯔꯅ ꯍꯥꯠꯂꯝꯕꯅꯤ ꯍꯥꯏꯅ ꯃꯌꯥꯝꯗ ꯂꯥꯎꯊꯣꯛꯂꯤ ꯋꯥꯐꯝꯁꯤ ꯇꯥꯕꯗ ꯃꯌꯥꯝꯁꯤꯁꯨ ꯁꯥꯎꯅꯗꯨꯅ ꯕꯤꯔꯒꯤ ꯃꯊꯛꯇ ꯂꯃꯟ ꯈꯨꯝꯅꯕꯒꯤꯗꯃꯛ ꯁꯦꯔꯦꯃꯥ ꯑꯥꯏꯁꯂꯦꯟꯗꯨꯗ ꯂꯥꯟꯗꯥꯅꯕ ꯐꯤꯔꯦꯞ ꯑꯃ ꯂꯦꯞꯈ꯭ꯔꯦ ꯃꯊꯪꯒꯤ ꯁꯤꯟꯗꯅ ꯅꯣꯡꯉꯥꯜꯂꯕ ꯃꯇꯨꯡ ꯅꯥꯃꯤ ꯑꯃꯗꯤ ꯃꯥꯒꯤ ꯂꯥꯟꯃꯤꯁꯤꯡ ꯄꯨꯟꯅ ꯁꯦꯔꯦꯃꯥ ꯑꯥꯏꯁꯂꯦꯟꯗ ꯂꯥꯟꯗꯥꯕ ꯆꯠꯅꯕ ꯁꯦꯝ ꯁꯥꯕ ꯄꯨꯝꯅꯃꯛ ꯂꯣꯏꯈ꯭ꯔꯦ ꯃꯁꯤꯗ ꯅꯥꯃꯤꯅ ꯃꯥꯅ ꯁꯤꯔꯤꯕ ꯃꯐꯝꯁꯤꯒꯤ ꯌꯥꯝ ꯃꯔꯨꯑꯣꯏꯕ ꯈꯨꯗꯣꯞꯁꯤ ꯂꯧꯒꯥꯗ ꯑꯣꯏꯅ ꯀꯅꯥꯝꯇ ꯈꯪꯍꯟꯗꯅ ꯁꯤꯟꯅꯗꯨꯅ ꯊꯝꯃꯝꯂꯦ ꯑꯗꯨꯒ ꯕꯦꯜꯗꯤꯁꯅ ꯃꯐꯝꯁꯤꯗ ꯅꯨꯄꯤ ꯑꯉꯥꯡꯁꯤꯡꯁꯤ ꯁꯪꯗꯨꯅ ꯂꯩꯍꯧꯒꯗꯣꯔꯤꯕꯅꯤ ꯃꯁꯤꯗ ꯃꯦꯛꯁꯨ ꯅꯥꯃꯤꯗ ꯇꯥꯠ ꯇꯧꯗꯨꯅ ꯊꯦꯡꯅꯒꯗꯣꯔꯤꯕ ꯂꯥꯟꯐꯝꯁꯤꯗ ꯃꯥꯁꯨ ꯃꯇꯦꯡ ꯄꯥꯡꯒꯦ ꯍꯥꯏꯗꯨꯅ ꯊꯥꯖꯍꯟꯗꯨꯅ ꯄꯨꯟꯅ ꯂꯥꯛꯃꯤꯟꯅꯔꯦ ꯃꯁꯤꯗ ꯃꯦꯛꯁ ꯕꯣꯟꯒꯤ ꯄ꯭ꯂꯥꯟꯗꯒꯤ ꯅꯥꯃꯤꯒꯤ ꯇꯤꯝꯁꯤꯒ ꯃꯥꯒꯤ ꯇꯤꯝꯁꯤꯒ ꯇꯣꯉꯥꯟ ꯇꯣꯉꯥꯟ ꯈꯥꯏꯗꯣꯛꯅꯗꯨꯅ ꯅꯥꯃꯤ ꯍꯣꯏꯕꯨ ꯃꯅꯤꯡꯂꯣꯝꯗꯒꯤ ꯆꯪꯉꯨ ꯍꯥꯏꯔꯝꯂꯒ ꯃꯥꯅ ꯃꯃꯥꯡꯂꯣꯝꯗꯒꯤ ꯆꯪꯅꯕꯒꯤꯗꯃꯛ माꯒꯤ ꯇꯤꯝꯁꯤꯒ ꯆꯠꯈ꯭ꯔꯦ ꯍꯧꯖꯤꯛ ꯅꯥꯃꯤ ꯍꯣꯏꯅ ꯆꯪꯂꯤꯕ ꯃꯅꯤꯡꯂꯣꯝꯒꯤ ꯁꯥꯏꯠꯁꯤꯗꯗꯤ ꯌꯦꯛꯅꯕꯒꯤ ꯂꯥꯟꯃꯤ ꯑꯃꯠꯇ ꯂꯩꯔꯝꯗ꯭ꯔꯦ ꯃꯁꯤꯗ ꯅꯥꯃꯤꯁꯨ ꯆꯤꯡꯅꯕ ꯈꯔꯗꯤ ꯐꯥꯎꯔꯤ ꯑꯗꯨꯅ ꯃꯥꯁꯨ ꯄꯥꯛ ꯍꯦꯛꯇ ꯆꯪꯁꯟꯗꯕꯤꯗ ꯋꯥꯈꯜ ꯈꯟꯗꯨꯅ ꯂꯩꯔꯤ ꯃꯁꯤꯗ ꯃꯃꯥꯟꯅꯕ ꯑꯃꯅ ꯅꯥꯃꯤ ꯅꯪ ꯍꯧꯖꯤꯛꯇ ꯃꯦꯛꯁꯅ ꯍꯥꯏꯔꯝꯕꯗꯨ ꯀꯥꯎꯔꯕ꯭ꯔꯥ ꯑꯩꯈꯣꯏ ꯃꯅꯤꯡ ꯁꯥꯏꯠꯁꯤꯗꯒꯤ ꯌꯥꯝ ꯊꯨꯅ ꯆꯪꯁꯜꯂꯛꯑꯣ ꯍꯥꯏꯔꯝꯕ ꯅꯠꯇ꯭ꯔꯥ ꯅꯥꯃꯤꯅ ꯃꯗꯨꯅꯤ ꯑꯩꯅ ꯈꯜꯂꯤꯕꯁꯤ ꯒꯤꯂꯥꯒꯤ ꯑꯁꯤꯕ ꯍꯛꯆꯥꯡꯗꯨꯁꯨ ꯃꯦꯛꯁꯅ ꯄꯨꯁꯜꯂꯛꯈꯤꯕꯅꯤ ꯑꯗꯨꯒ ꯂꯃꯟ ꯈꯨꯝꯕꯒꯤ ꯋꯥꯐꯝꯁꯤꯁꯨ ꯃꯥꯅ ꯍꯧꯗꯣꯔꯛꯈꯤꯕꯅꯤ ꯑꯩꯗꯤ ꯃꯦꯛꯁꯁꯤ ꯆꯤꯡꯅꯗꯕ ꯉꯝꯗꯦ ꯍꯥꯏꯔꯤ ꯃꯁꯤꯗ ꯃꯃꯥꯟꯅꯕꯁꯤꯅꯗꯤ ꯂꯩꯈꯤꯗ꯭ꯔꯕ ꯒꯤꯂꯥ ꯍꯥꯏꯔꯤꯕ ꯅꯨꯄꯤꯗꯨ ꯃꯥꯅ ꯅꯨꯡꯁꯤꯖꯕ ꯑꯣꯏꯕꯅ ꯅꯥꯃꯦ ꯑꯩꯈꯣꯏꯅ ꯂꯥꯛꯂꯤꯕꯁꯤ ꯂꯃꯟ ꯈꯨꯝꯕ ꯂꯥꯛꯄꯅꯤ ꯃꯗꯨ ꯃꯇꯪꯗꯤ ꯀꯥꯎꯒꯅꯨ ꯍꯥꯏꯔꯛꯄꯗꯒꯤ ꯅꯥꯃꯤꯅꯁꯨ ꯌꯥꯗꯨꯅ ꯃꯈꯣꯏ ꯄꯨꯟꯅ ꯄꯣꯖꯤꯁꯟꯗ ꯃꯅꯤꯡ ꯁꯥꯏꯠꯁꯤꯗꯒꯤ ꯆꯪꯁꯜꯂꯛꯂꯦ ꯑꯗꯨꯒꯗꯤ ꯍꯧꯖꯤꯛ ꯃꯅꯨꯡꯁꯤꯗ ꯃꯦꯛꯁ ꯕꯣꯟꯅ ꯃꯥꯡ ꯊꯥꯗꯨꯅ ꯃꯥꯒꯤ ꯂꯥꯟꯃꯤ ꯃꯌꯥꯝ ꯑꯃꯒ ꯂꯣꯏꯅꯅ ꯊꯠꯇꯨꯅ ꯂꯩꯔꯝꯂꯦ ꯍꯧꯖꯤꯛꯇꯤ ꯅꯥꯃꯤ ꯑꯃꯗꯤ ꯃꯥꯒꯤ ꯇꯤꯝꯁꯤꯅꯁꯨ ꯃꯦꯛꯁꯀꯤ ꯑꯁꯦꯡꯕ ꯁꯛꯇꯝꯁꯤ ꯎꯔꯦ ꯍꯥꯏꯕꯗꯤ ꯃꯥꯗꯤ ꯃꯦꯛꯁ ꯍꯣꯏꯒꯤ ꯃꯇꯦꯡ ꯄꯥꯡꯁꯟꯅꯔꯒ ꯁꯦꯃꯤꯒꯦꯂꯤꯌꯥꯗ ꯅꯤꯡꯊꯧ ꯑꯣꯏꯅꯕꯒꯤꯗꯃꯛ ꯂꯥꯛꯄꯅꯤ ꯍꯧꯖꯤꯛ ꯃꯦꯛꯁꯅ ꯃꯥꯒꯤ ꯂꯥꯟꯃꯤ ꯃꯌꯥꯝ ꯊꯥꯖꯜꯂꯛꯂꯦ ꯅꯥꯃꯤ ꯍꯣꯏꯁꯨ ꯀꯣꯡꯂꯩ ꯊꯨꯅ ꯃꯇꯨꯡ ꯍꯟꯇꯣꯛꯇꯨꯅ ꯕꯥꯏꯀꯤꯡꯁꯤꯡꯅ ꯇꯧꯕ ꯑꯗꯨꯒꯨꯝ ꯃꯁꯥ ꯃꯁꯥꯅ ꯄꯥꯏꯔꯤꯕ ꯁꯤꯜꯁꯤꯡꯁꯤꯅ ꯋꯥꯜ ꯑꯃ ꯁꯥꯗꯨꯅ ꯂꯩꯈ꯭ꯔꯦ ꯑꯗꯨꯒ ꯑꯍꯣꯕꯁꯤꯡꯁꯤꯗ ꯊꯥꯡ ꯊꯤꯟꯇꯣꯛꯇꯨꯅ ꯃꯦꯛꯁꯀꯤ ꯔꯣꯝꯒꯤ ꯂꯥꯟꯃꯤꯁꯤꯡꯁꯤ ꯃꯊꯪ ꯃꯊꯪ ꯍꯥꯠꯇꯣꯛꯇꯨꯅ ꯑꯍꯥꯟꯕꯒꯤ ꯇ꯭ꯔꯨꯞꯁꯤꯃꯗꯤ ꯃꯈꯣꯏꯅ ꯉꯝꯂꯦ ꯍꯧꯖꯤꯛ ꯑꯃꯨꯛ ꯃꯦꯛꯁꯅ ꯃꯥꯒꯤ ꯂꯥꯟꯃꯤ ꯇ꯭ꯔꯨꯞ ꯑꯃꯃꯨꯛ ꯊꯥꯖꯜꯂꯛꯂꯤ ꯃꯁꯤꯁꯨ ꯅꯥꯃꯤ ꯍꯣꯏꯅ ꯕꯤꯍꯨ ꯁꯥꯗꯨꯅ ꯀꯣꯏꯁꯜꯂꯒ ꯂꯣꯏꯅ ꯍꯥꯠꯇꯣꯛꯈ꯭ꯔꯦ ꯃꯁꯤꯗꯒꯤ ꯃꯦꯛꯁ ꯕꯣꯟ ꯑꯈꯨꯕ ꯖꯒꯥ ꯑꯃꯗ ꯆꯦꯟꯁꯟꯈ꯭ꯔꯦ ꯃꯁꯤꯗ ꯅꯥꯃꯤꯒꯤ ꯇꯤꯝꯁꯤꯁꯨ ꯇꯥꯟꯅꯔꯛꯂꯤ ꯑꯗꯨꯕꯨ ꯍꯧꯖꯤꯛ ꯃꯐꯝꯁꯤꯗꯤ ꯂꯥꯡ ꯊꯥꯛꯄ ꯑꯣꯏꯔꯝꯂꯤ ꯅꯥꯀꯟ ꯑꯅꯤꯃꯛ ꯊꯣꯡ ꯊꯤꯡꯖꯤꯟꯈꯤꯗꯨꯅ ꯃꯦꯛꯁꯀꯤ ꯂꯥꯟꯃꯤ ꯃꯌꯥꯝ ꯑꯃꯅ ꯅꯥꯃꯤꯒꯤ ꯇꯤꯝꯁꯤꯗ ꯇꯦꯟꯗꯝꯗꯨꯅ ꯂꯩꯈ꯭ꯔꯦ ꯅꯥꯃꯤ ꯍꯣꯏꯁꯨ ꯍꯧꯖꯤꯛ ꯎꯄꯥꯏ ꯂꯩꯇꯕꯗꯒꯤ ꯃꯦꯛꯁ ꯕꯣꯟꯒꯤ ꯀꯥꯡꯕꯨꯅ ꯂꯣꯏꯅ ꯐꯥꯈ꯭ꯔꯦ ꯑꯗꯨꯒ ꯃꯌꯥꯝꯁꯤꯒꯤ ꯀꯤꯡ ꯑꯣꯏꯔꯤꯕ ꯅꯥꯃꯤꯕꯨ ꯄꯨꯊꯣꯛꯇꯨꯅ ꯈꯨꯗꯣꯞꯇꯨ ꯄꯤꯌꯨ ꯍꯥꯏꯔꯤ ꯑꯗꯨꯕꯨ ꯅꯥꯃꯤꯗꯗꯤ ꯈꯨꯗꯣꯞꯇꯨ ꯌꯥꯎꯔꯝꯗ꯭ꯔꯦ ꯃꯥꯅ ꯆꯠꯂꯝꯗꯥꯏꯗ ꯃꯥꯒ ꯅꯨꯡꯁꯤꯅꯖꯕꯤ ꯂꯧꯒꯥꯗ ꯁꯤꯟꯅꯗꯨꯅ ꯊꯝꯃꯝꯂꯕꯅꯤ ꯃꯁꯤꯗꯒꯤ ꯃꯦꯛꯁ ꯕꯣꯟ ꯌꯥꯝ ꯁꯥꯎꯅ ꯅꯥꯃꯤꯕꯨ ꯃꯥꯒꯤ ꯃꯔꯝꯗꯝ ꯔꯣꯝꯗ ꯄꯨꯗꯨꯅ ꯂꯥꯛꯅꯗꯨꯅ ꯍꯥꯠꯅꯕꯒꯤꯗꯃꯛ ꯄꯨꯈ꯭ꯔꯣ ꯍꯥꯏꯅ ꯃꯅꯥꯏꯁꯤꯡꯗ ꯌꯥꯊꯪ ꯄꯤꯈ꯭रे ꯑꯗꯨꯒ ꯃꯥꯅ ꯁꯦꯃꯦꯒꯦꯂꯤꯌꯥꯗ ꯑꯃꯨꯛ ꯆꯠꯇꯨꯅ ꯈꯨꯗꯣꯞꯇꯨ ꯊꯤꯔꯨꯅꯕꯒꯤꯗꯃꯛ ꯊꯣꯛꯈꯤꯒꯦ ꯇꯧꯔꯛꯄꯗ ꯕꯤꯔꯅ ꯍꯧꯖꯤꯛ ꯅꯥꯃꯤꯒꯤ ꯐꯥꯖꯟꯗꯨꯅ ꯂꯩꯔꯤꯕ ꯂꯥꯟꯃꯤꯁꯤꯡꯁꯤꯗ ꯀꯩꯗꯧꯒꯗꯕꯅꯣ ꯍꯥꯏꯅ ꯍꯪꯂꯤ ꯃꯦꯛꯁꯅ ꯃꯈꯣꯏꯁꯤꯡꯁꯤꯗꯤ ꯑꯃꯃꯝꯇꯪ ꯑꯣꯏꯅ ꯃꯇꯠ ꯃꯇꯠ ꯀꯛꯊꯠꯂꯒ ꯅꯪꯒꯤ ꯑꯣꯛꯁꯤꯡꯁꯤꯒꯤ ꯃꯆꯤꯟꯖꯥꯛ ꯑꯣꯏꯊꯣꯛꯎ ꯍꯥꯏꯔꯝꯂꯒ ꯆꯠꯈ꯭ꯔꯦ ꯕꯤꯔꯁꯨ ꯍꯧꯖꯤꯛ ꯅꯥꯃꯤꯒꯤ ꯃꯤꯑꯣꯏ ꯑꯃ ꯄꯨꯊꯣꯛꯇꯨꯅ ꯃꯇꯠ ꯃꯇꯠ ꯀꯛꯊꯠꯅꯕ ꯇꯧꯔꯤ ꯃꯁꯤꯗ ꯃꯥꯒꯤ ꯃꯔꯨꯞ ꯑꯃꯅꯗꯤ ꯊꯕꯛꯁꯤ ꯇꯧꯒꯅꯨ ꯍꯥꯏꯅ ꯌꯥꯝ ꯀꯟꯅ ꯊꯤꯡꯂꯤ ꯑꯗꯨꯕꯨ ꯕꯤꯔꯅ ꯌꯥꯗꯕꯗꯒꯤ ꯅꯥꯃꯤꯒꯤ ꯃꯤꯑꯣꯏꯁꯤꯡꯁꯤ ꯀꯛꯊꯠꯇꯨꯅ ꯑꯣꯛꯇ ꯄꯤꯖꯕ ꯍꯧꯈ꯭ꯔꯦ ꯃꯁꯤꯗ ꯕꯤꯔꯒꯤ ꯃꯃꯥꯟꯅꯕ ꯑꯃꯁꯤꯗꯤ ꯁꯥꯎꯕꯗꯒꯤ ꯃꯐꯝꯁꯤꯗꯒꯤ ꯆꯠꯈꯤꯒꯦ ꯇꯧꯔꯤ ꯑꯗꯨꯕꯨ ꯃꯁꯤꯗꯁꯨ ꯕꯤꯔꯅ ꯈꯥꯝꯗꯨꯅ ꯃꯔꯨꯞ ꯅꯪꯁꯨ ꯑꯩꯒꯤ ꯅꯥꯛꯇꯒꯤ ꯆꯠꯂꯒꯗꯤ ꯍꯥꯠꯀꯅꯤ ꯍꯥꯏꯅ ꯙꯞ ꯇꯧꯔꯤ ꯑꯗꯨꯕꯨ ꯅꯤꯄꯥꯁꯤꯗꯤ ꯊꯧꯋꯥ ꯁꯥꯗꯅ ꯑꯗꯨꯃꯛ ꯃꯐꯝꯁꯤꯗꯒꯤ ꯊꯣꯛꯈ꯭ꯔꯦ ꯁꯣꯝꯗꯅ ꯅꯥꯃꯤꯁꯨ ꯃꯦꯛꯁꯀꯤ ꯂꯥꯟꯃꯤ ꯈꯔꯅ ꯔꯣꯝꯗ ꯄꯨꯗꯨꯅ ꯂꯥꯛꯂꯤ ꯃꯁꯤꯗ ꯅꯥꯃꯤ ꯃꯥꯒꯤ ꯂꯤꯛ ꯑꯃ ꯄꯨꯊꯣꯛꯇꯨꯅ ꯃꯥꯒꯤ ꯃꯔꯝꯗꯝꯕꯨ ꯅꯤꯡꯁꯤꯡꯗꯨꯅ ꯂꯩꯔꯤꯉꯩ ꯂꯥꯟꯃꯤ ꯑꯃ ꯆꯪꯁꯜꯂꯛꯇꯨꯅ
मागी लिक्सी पिरु हाइरी मसिदा नामीना मंगक समदगी लिक्सी लौथोकलगा निपासिगी मखुता पीगे तौरमलगा मथकलोमदो ओइना हुंकतख्रे निपासिसु लिक्सीदा येंगलिङै नामीना लानमीसिदगी थांग सुरी मसतुना मंगकता थिंजनदुना याम खोंलै थुना हातख्रे अदुगा लैरिबा लानमीसिंगसी मथंग मथंग माना याम हाइसिंगना हातोकलमलगा मागी मपांगसिंग फादो लेहरिबा बीरगी आइसलैंडुदा अमुक इरोइदुना हलगली नुमिसु तासलगले हौजिक नामीना मफमसिदा लोना चंगचलगलगा मफमसिदा गा तादुन लैरिबा मैक्सकी लानमीसिंगसी मथंग मथंग हातोकदुना फाजनदुन लैरिबा मागी कांगुसिबु थादोकपा ngamkre masida bir hariba nipasisu namida khut thage tawrodagi mangonda sawkhraba magi mamanabuduna ten kapsanduna hatkre aduga nipasisu nami hoigi timda yawkhre mathangi sindana nungalaba matung max hoisu semegeli ayokchalagle masida mafamsibu sangnu lehuriba beldisna nami hoidi kaida lehore haina hangli masida max na nakhoi nami di aina romda thakre aigi wafamsi nang thajagera thajaroira habduri nangi apamani nangi wakhalni hojiti nakhoi semegeli asida ahongba ma uba phanglagani ai nang budi yekna boina khande aduna nangna nakhoi leiriba praja singsi khudong thibada tahaningragadi mafamsida namina losannu lehuriba khudoptu aingonda prapap sino hairi hojik max ki wafamsidagi beldisna su khangle tasengna nami hoisi max na hato amrana traga phajan khiba gumba ma tawkhra habisi hojik beldisu upai laitawdagi magi praja singsi jaga amada pulak punsanaba laukre maramde namina piramba khudoptu kanana paihobno habadu hangnabagi damaktani somdana nami amadi magi timsi maramdam semegeli atana lagli makhoina su max na makhoigi maramdam semegeli ada yoromlagani habsi khangmadagi lambi si samjannabagi damak makhoina tongliba hi si phawba laikangda thangduna poraklaga ising matek si landu laglaga umang tana chensanaragli aduga surung amada mathang mathang chensankre somdana beldesu mi miyamsida khudoptu kanana paihobagi haina yam kanna hangli masida lawgana khudoptu mana di pai tawbadabu khudopsi nami natana kanamta da sinaroi harakpadagi beldisu pai leitana leiri mapandana maxu beldisna khudop thibasi yang kuina changmanbadagi mafamsigi miyoi singsi pulap hatoknaba magi lanmi sing thajanba horogle somdana nami hoisu surungsida phawduna sumsum laklaga beldisna praja mayam khomjanduna leiriba mafamsida phawdorogle hojik nami uda mayamsi pungakngnari mayamsinadi nami si sikre haina leirubani lawgana su mafamsigi kingna sigadaba khudopsi namina piramba khudoptu amohana namida pikre nami su khudopsi sijanduna magi hojik leiriba lanmi singsida mapalomdagi changchalagliba maxi lanmi singsiga lanthengnanaba yathang pikre mapalomdana maxi lanmi singsisu mafamsida sumsum changchalaglibani adugade hojik thongse khanga hangtoraktuna nami amadi magi tim chongthoroklaga changchalagliba maxi lanmi singsi tumna hatba horogli maxu hojik namina yumsiga manungda leirambasida pungak ngakre hojik max ki lanmi singsi nami gi timsina mathang mathang hatorakpadagi maxu lanphamsi mana maithiragani khangjabadagi mafamsi thadokthuna chenkre namina su max pu phangnaba tanarakpani adubu phanghogdabadagi mahak lanphamsi mai paknabasu sauningna lehuri masidagi sensi hongkiduna max romda mapagi manakta mohalaktuna nami gi makutta mana maithirapagi pausi tamli masida mapasina hairi semigeli agi janganda leba sagumlaba budi yaudruba lanmi singdugi makutta nangna maithire habasi yam ikai ningai ni haina ngangchalagle masida max na adorabdi hauji moingonda afaba lanmi khara piu amona chatuna makoi butumna hatokloge hairi masida mapasina nang makoi gi makutta maithiduna lakraba mini aduna amona nangoda chance pira roi hairi masida max su sawgalaktuna mapagi mangak samsida thangsuri namsalagli masida mapasina hauji hauji aikoi gi rongi lanmi singdi tongan tongan ba lan thamjing da chatkibadagi masing yamna leite aduna nangi damak lanmi khaidokna ba leitabani hairi masidagi max na aina haibadi kana draba rongi lanmi sing du nate afhaba sathi ba lanmi sing piu haibani makoi sing du kai dagi thigani haibadu su aina khangni hairi masidagi mapasina su max na haining nibsi yan tare haibadi hojik max na pamle ba lanmi si hanagi leiriba rongi lanmi sing sinate makoi gi jenda phajan du leiriba mi hatpada halengdaba sathi sathi ba miyo sing sibuni masigi demak mapana su thorang tobiduna makoi gi leinung jenda phajan du leiriba sathi ba miyo singsi loina thadok bigre aduga christian lining chatlanduna max ki khongburo oinabagi damak timma ma semgatkre somdana semegeli aromdana king nami su mana matam kuina dagi nungsina jarakba lawgaga luhongkre masigi matung magi semegeli aga thangnana leiba lamsingi luchingba singsi kauduna mifam ma famli masida nami nairi mafam sidagi mai thiduna chatkraba max tu
ꯑꯃꯨꯛ ꯍꯟꯅ ꯂꯥꯟꯃꯤ ꯃꯌꯥꯝ ꯑꯃ ꯄꯨꯗꯨꯅ ꯑꯃꯨꯛ ꯍꯜꯂꯛꯈꯤꯒꯅꯤ ꯍꯥꯏꯕꯁꯤ ꯑꯩꯒꯤ ꯊꯥꯖꯕꯅꯤ ꯑꯗꯨꯅ ꯑꯩꯈꯣꯏꯁꯨ ꯃꯥꯕꯨ ꯊꯦꯡꯅꯅꯕꯒꯤꯗꯃꯛ ꯑꯃꯠꯇ ꯑꯣꯏꯅ ꯄꯨꯟꯁꯤꯟꯗꯕ ꯌꯥꯔꯣꯏ ꯍꯥꯏꯔꯤ ꯃꯁꯤꯗ ꯑꯇꯩ ꯂꯨꯆꯤꯡꯕꯁꯤꯡꯁꯤꯅꯗꯤ ꯃꯦꯛꯁꯤ ꯃꯐꯝꯁꯤꯗ ꯀꯔꯕꯥꯔ ꯇꯧꯕ ꯂꯥꯛꯄ ꯃꯤ ꯑꯣꯏꯅ ꯈꯟꯗꯨꯅ ꯃꯥꯒ ꯌꯦꯛꯅꯔꯨꯔꯕꯗꯤ ꯃꯈꯣꯏꯒꯤ ꯀꯔꯕꯥꯔꯗ ꯑꯀꯥꯏꯕ ꯂꯥꯛꯀꯅꯤ ꯍꯥꯏꯅ ꯌꯥꯅꯗ꯭ꯔꯦ ꯍꯧꯖꯤꯛ ꯋꯥꯔꯤꯁꯤ ꯅꯥꯃꯤꯅꯗꯤ ꯂꯥꯟꯒꯤ ꯑꯣꯏꯅ ꯁꯥꯕꯅꯤ ꯑꯗꯨꯒ ꯑꯇꯩ ꯂꯩꯔꯤꯕ ꯂꯨꯆꯤꯡꯕꯁꯤꯡꯁꯤꯅꯗꯤ ꯀꯔꯕꯥꯔꯒꯤ ꯑꯣꯏꯅ ꯁꯥꯗꯨꯅ ꯂꯩꯔꯦ ꯃꯁꯤꯗꯒꯤ ꯅꯥꯃꯤꯅ ꯁꯥꯎꯗꯨꯅ ꯈꯤꯇꯪ ꯁꯥꯎꯔꯞ ꯅꯈꯣꯏꯅ ꯈꯜꯂꯤꯕꯁꯤ ꯔꯣꯝꯗꯒꯤ ꯂꯥꯛꯂꯤꯕ ꯃꯦꯛꯁꯤ ꯀꯔꯕꯥꯔ ꯋꯥꯂꯥ ꯑꯣꯏꯅ ꯈꯜꯂꯤꯕ꯭ꯔꯥ मादी कारबार तौब मी नते मादी आइना फमलेबा निंगथौ खुबमसिबो कलक्पा मी हौबा मुन्नबगिदमक प्लान तौदुन लाकपनि अखोय म्यामसि माना मागी मिनाय ओन्थोकनबगिदमक लाकपनि अदुना आइना मायामदा अमुकसु हाइजरिबिसिनि आइना चिंगनरिबा हंतकि लानफमसि करिगुमा थोकलगदि माय पाकनबगिदमक अखोय अमता ओइना पुनसनबा हाइबसिना ख्वाइदगि फबा पाम्बैनि हाइदि अदुबु जिक लुचिंगबा मायामसिदि नामीगी वाफमसि तारबसु पाउखुम अमता पिनदबि यानिंगदबगि मोंगदा तुमि तुमि लैनखरे मसिदा नामीसु साउनिंगबदगि मिफमसिदगि फुक हौगतुना हंतक थोकदोरिबे लानफमसि मथंदगो ओरबसु थेंगनरगनि हाइदुना मागी सिंहासनसिदा फमदु लैखरे मसिदा लुचिंगबा अमदि नामीगी वाफमसिदा यानिंगदुना नामीगीदमक लेपलगनि हाइना वासकली अदुबु अतै लैरिबसिंसिदि नामीदा सपोर्ट अमता तौरक्ते मसिदगि सिंचि होंगकिदुना सोमदा मैक्सु मागी साथी साथीरबा लानमी म्यामसि पुदुना लागलगा सेमिगेलियादा यौरक्तुना जगा अमदि थुगाइबा होरगले लेरम्बा मियोइसिंसिजु लोइना हातोगली मसिदा मतेंग पांगलिबा मियोइसिना मफमसिगी लानमी ओइरिबा नामीगा फुनाखिबा आर्गो हारिबा निपादुनि मासु नामीदा येकनादुन लैबनिना मैक्सना पैसा पीदुना लैरिबा जगासिगी गेट सोसि माना हांगतोगलगा मैक्सि लानमीसिंग थाजनदुना मफमसिदा लैरिबा मसामकी मियोइसिंग ओइरिबा नामीगी ग्रुपसिमदि लोइना हातोनखरे मसिगिदमक मा पैसासु फंगली मसिबु सोमदा आंगांग मनसु लापना उबदगी पावसि नामीदा तम्बा चेनखरे मसिदगी मैक्सकी मतेंग पांगलुरिबा आर्गो हारिबा निपासि मयुमदा हलकपदा नामी होइसु लेरमली मपागा ममागसिनसु मंगोंदा याम साउना येंगगली मरमदि माना सोमदा मैक्सकी मतेंग पांगलुरिबदु उखिबा आंगांगदुना तम्बदगी लोइना खंगनरबनी हौजिक आर्गोना खंजनदबा सादुना अमुक्तुना चंगलगा लैरिबा म्यामसिदा करिनो म्यामना आइगी युमसिदा तौरमलिबिसिना आइंगोंदा अदु मुनमुना येंगलिबा करिगिनो आइबु भूत मालुरबरा हाइना हंजलगली मसिदा मतुंगलोमदगी नामीना नंगदि मि हापनी हाइना फुदबा हौरगले आर्गो सुमकुर हलक्तुना मफमसिदा मखोइनि याम तमथिना मु फुनारे मसिदा आर्गो हारिबनि पासिगी ममासिनदि मचासि फुबीगनु हाइना याम कना खामनबा कपचरी अदुबु मपासिना मखोइनिगी मचासि खरा वारक्तबा यारो हाइदुना कपलिबा ममाबु हाइदि मागी नुपीबु खामली हौजि आर्गोगा नामीगसि सुम फुनरकपदा नामीना सुम लाक्चरकपदगी आर्गोसु थांग छतोरक्तुना नामीबु हातकदगी तौरगले तसेंगबदि नामीनदि आर्गोबु हातके हाइना खनबा नते खरा फुचैदुना वारक्के हाइना खनबनी मागी फत्रबा वाखनसि सेमदोकपा यागद्रा हाइना येंगबनी अदुबु हौजिक आर्गोना खुलाइ छतुना माबु हातके तौरक्नबनिना नामीसु मनाक्ता लेरम्बा उचुक अमा पाइखतुना माबु हातके चंगछललिबा आर्गो मबुक्ता थिंजनदुना हातखरे मसिदा आर्गोगी ममासु थमोय सोकना कपली अदुगा मपासिना नामीदा खरा सावरप येंगलमलगा मासु थांगसांग अमा पाइखलगले अदुगा सुम चंगछलगली मसिदा नामीना खल्लिबना मचा हातपगिदमक मपासिना सुमंगोंदा अटैक तौरक्कदोरे खल्लिबनी अदुबु मपासिदि थांगसांगसि पाइदुना नामीगी ममांगदा खुरुखुदा कुंदुना किंग नामीदा आइगी फत्रबा इचासिना अखोइगी पारी पुरीदगी चनरक्पा नियमबु थुगाइरे मसिगिदमक इनिंगथौना इचादा पीरिबददि सिमतिक चाइ इचाना अरानबा थबक तौरमबगिदमक आई अमदि आइगी फैमिलीबु इनिंगथौगी नफमदा सिनजरे अदोमना पीनिंगबा दंदी पीबिरो हाइरि मसिदगी नामीनसु ममागा मपागसिदि ngang पीखरे मसिगी मतुंग सेमेगेलियासिदा थंगनबा लमसिंगी लुचिंगबा हुम लाक्तुना नामीदा मैक्स होइदु यामलबा लामी म्याम अमगा मफमसिदा लाओरे हाइबा पावसि तमलरे तसेंगबदि लाक्लिबा लुचिंगबा हुमसिसु नामीना ममांगदा अमता ओइना पुनसनसि हाइबदा याखिदबा लुचिंगबसिंगनि अदुना नामीना मागी लानमीसिंगदा मैक्स होइगा लानथेंगननबगिदमक सेम सानबा याथंग पीरि मसिदा लाक्लिबा लुचिंगबा हुमसिनसु हौजिकि नामीगी मतेंग पांगलगे हाइरे मसिदा नामीनसु यादुना मैक्स होइना ngaइरिबा समुद्र मपानगी लानफमसिदा लागले अदुबु हौजिक नामीदा नमथाक अमसु तौबीरे हाइबदि हौजिकता मंगोंदा मैक्स लाक्पगी पाउ तमलरि लुचिंगबा अहुमदुदा अनीमदि मैक्सकी मिचंगदा लेरमली मसि उदब साउनिंगबदगी मागा लाक्मिनरिबा लुचिंगबा अमसिदा खुद थाबा हौरगले अदुबु मादि तसेंगना थमोय सेंगना लाक्चबनी थाजद्रगा आइबु हालो हारकपदगी सुमसिमदि थाजरे अदुगा सोमदगी चंगछलिबा लानमिसिंगसिगा चेनसनदुना लानथेंगनबा हौखरे हौजिक थेंगनरिबा लानफमसि मैक्सकी प्लानदगी मफमसिगी ट्राइब मसेन थेंगनहनबा लाननी मसि उदा मैक्सु याम नुंगाइना कुमय अमगुम येंगली माना पुरकपा लानमिसिंगदि खाक्तुना थमलिबनी
ꯍꯧꯖꯤꯛ ꯊꯦꯡꯅꯔꯤꯕ ꯂꯥꯟꯐꯝꯁꯤꯗꯤ ꯅꯥꯃꯤ ꯍꯣꯏꯅ ꯃꯥꯏ ꯄꯥꯛꯂꯦ ꯑꯗꯨꯕꯨ ꯃꯦꯛꯁꯀꯤ ꯂꯥꯟꯃꯤꯗꯤ ꯃꯌꯥꯝ ꯑꯃ ꯂꯩꯔꯤꯕꯅꯤ ꯑꯗꯨꯅ ꯃꯊꯪ ꯊꯥꯖꯤꯜꯂꯛꯄꯁꯤ ꯅꯥꯃꯤꯅ ꯎꯕꯗꯒꯤ ꯃꯈꯣꯏꯒꯤꯁꯨ ꯂꯥꯟꯃꯤ ꯃꯌꯥꯝ ꯑꯃ ꯂꯥꯟꯐꯝꯁꯤꯗ ꯃꯊꯋꯥꯏ ꯊꯥꯈ꯭ꯔꯕꯅꯤꯅ ꯃꯤ ꯌꯥꯝꯗꯕꯗꯒꯤ ꯃꯥꯒꯤ ꯍꯤꯡꯍꯧꯔꯤꯕ ꯂꯥꯟꯃꯤꯁꯤꯡꯁꯤ ꯍꯧꯗꯨꯅ ꯃꯈꯣꯏꯒꯤ ꯀꯣꯅꯨꯡ ꯇꯥꯅ ꯑꯃꯨꯛ ꯆꯦꯜꯂꯛꯂꯦ ꯑꯗꯨꯒ ꯂꯩꯔꯤꯕ ꯅꯨꯄꯤ ꯑꯉꯥꯡꯁꯤꯡꯁꯤ ꯃꯈꯣꯏꯒꯤ ꯑꯔꯣꯟꯕ ꯂꯝꯕꯤ ꯁꯨꯔꯨꯡꯗꯨꯗ ꯐꯥꯎꯗꯨꯅ ꯎꯃꯪꯂꯣꯝꯗ ꯆꯦꯟꯈ꯭ꯔꯣ ꯍꯥꯏꯅ ꯌꯥꯊꯪ ꯄꯤꯔꯤ ꯑꯗꯨꯒ ꯃꯈꯣꯏ ꯂꯥꯟꯃꯤꯁꯤꯡꯁꯤꯅ ꯂꯥꯟꯕꯟꯁꯤꯗ ꯂꯦꯞꯇꯨꯅ ꯆꯪꯉꯛꯂꯤꯕ ꯃꯦꯛꯁꯀꯤ ꯂꯥꯟꯃꯤꯁꯤꯡꯁꯤ ꯊꯤꯡꯅꯕ ꯍꯣꯠꯅꯔꯤ ꯍꯧꯖꯤꯛ ꯅꯥꯀꯟ ꯑꯅꯤꯁꯤ ꯇꯦꯟ ꯄꯪꯀꯥꯞꯇ ꯀꯥꯞꯅꯗꯨꯅ ꯃꯤ ꯄꯪꯍꯥꯠꯇ ꯍꯥꯠꯅꯔꯛꯄꯁꯤꯗ ꯃꯃꯥꯡꯗ ꯃꯦꯛꯁꯀꯤ ꯃꯇꯨꯡ ꯏꯜꯂꯛꯈꯤꯕ ꯄꯥꯁꯇꯔ ꯅꯍꯥꯁꯤꯅ ꯊꯣꯛꯂꯛꯇꯨꯅ ꯂꯥꯟꯐꯝ ꯃꯌꯥꯏꯁꯤꯗ ꯂꯦꯞꯂꯒ ꯑꯩꯈꯣꯏꯗ ꯏꯁꯣꯔꯅ ꯑꯁꯤꯒꯨꯝꯕ ꯊꯕꯛꯁꯤ ꯇꯧ ꯍꯥꯏꯗꯦ ꯅꯨꯡꯁꯤꯅꯕ ꯍꯥꯏꯕꯁꯤꯅ ꯄꯨꯝꯅꯃꯛꯀꯤ ꯑꯊꯣꯏꯕꯅꯤ ꯍꯥꯏꯅ ꯂꯥꯟꯁꯤ ꯈꯥꯝꯅꯕ ꯂꯥꯎꯔꯤ ꯑꯗꯨꯕꯨ ꯃꯦꯛꯁꯀꯤ ꯑꯣꯔꯗꯔꯗꯒꯤ ꯅꯤꯄꯥꯁꯤꯁꯨ ꯃꯌꯥꯝ ꯆꯪꯗꯅ ꯇꯦꯟ ꯀꯥꯞꯁꯟꯗꯨꯅ ꯍꯥꯠꯇꯣꯛꯈ꯭ꯔꯦ ꯑꯗꯨꯒ ꯅꯥꯃꯤ ꯍꯣꯏꯒꯤ ꯒꯦꯠꯁꯤꯁꯨ ꯊꯨꯒꯥꯏꯕ ꯉꯝꯈ꯭ꯔꯦ ꯃꯁꯤꯗꯒꯤ ꯅꯥꯃꯤ ꯍꯣꯏꯁꯨ ꯃꯦꯛꯁꯀꯤ ꯂꯥꯟꯃꯤ ꯃꯌꯥꯝꯁꯤ ꯃꯈꯣꯏ ꯈꯔꯅ ꯊꯤꯡꯕ ꯉꯝꯃꯔꯣꯏ ꯈꯪꯕꯗꯒꯤ ꯃꯈꯣꯏꯁꯨ ꯑꯔꯣꯟꯕ ꯁꯨꯔꯨꯡꯁꯤꯗ ꯐꯥꯎꯗꯣꯛꯇꯨꯅ ꯆꯦꯟꯈ꯭ꯔꯦ ꯃꯦꯛꯁꯨ ꯉꯁꯤꯗꯤ ꯃꯥꯅ ꯃꯥꯏ ꯄꯥꯛꯂꯦ ꯍꯥꯏꯗꯨꯅ ꯃꯨꯛꯈꯥꯏꯗꯨꯅ ꯃꯐꯝꯁꯤꯗ ꯆꯪꯁꯤꯜꯂꯛꯂꯤ ꯑꯗꯨꯕꯨ ꯃꯐꯝꯁꯤꯗ ꯃꯤ ꯑꯃꯠꯇ ꯂꯩꯔꯝꯗ꯭ꯔꯦ ꯃꯈꯣꯏꯅ ꯁꯨꯝ ꯊꯤ ꯍꯨꯝꯕ ꯇꯧꯔꯛꯄꯗ ꯅꯥꯃꯤ ꯍꯣꯏꯅ ꯆꯦꯟꯈꯤꯕ ꯁꯨꯔꯨꯡꯁꯤꯁꯨ ꯊꯦꯡꯅꯔꯦ ꯃꯁꯤꯗ ꯃꯦꯛꯁ ꯑꯃꯗꯤ ꯃꯥꯒꯤ ꯂꯥꯟꯃꯤ ꯈꯔꯒ ꯁꯨꯔꯨꯡꯁꯤꯗ ꯆꯪꯁꯤꯜꯂꯨꯔꯦ ꯑꯗꯨꯕꯨ ꯅꯥꯃꯤ ꯍꯣꯏꯅ ꯑꯁꯣꯝꯗꯒꯤ ꯁꯨꯔꯨꯡꯁꯤꯗ ꯏꯁꯤꯡ ꯊꯥꯗꯣꯔꯛꯄꯗꯒꯤ ꯁꯨꯔꯨꯡꯁꯤꯗ ꯆꯪꯂꯨꯔꯤꯕ ꯃꯦꯛꯁ ꯑꯃꯗꯤ ꯃꯥꯒꯤ ꯂꯥꯟꯃꯤ ꯈꯔꯁꯤꯒ ꯄꯥꯊꯤ ꯀꯣꯝꯊꯤ ꯑꯃꯗ ꯐꯥꯎꯗꯣꯔꯛꯂꯤ ꯁꯣꯝꯗꯅ ꯅꯥꯃꯤ ꯍꯣꯏꯁꯨ ꯃꯈꯣꯏꯒꯤ ꯀꯣꯅꯨꯡꯗꯨꯗꯒꯤ ꯌꯥꯝ ꯂꯥꯞꯅ ꯆꯦꯟꯊꯣꯔꯛꯂꯒ ꯄꯥꯠ ꯑꯃ ꯐꯥꯎꯗꯨꯅ ꯂꯥꯛꯂꯤ ꯃꯈꯣꯏꯅ ꯍꯧꯖꯤꯛ ꯂꯥꯛꯂꯤꯕꯁꯤ ꯅꯣꯡꯃ ꯀꯨꯏꯟ ꯔꯃꯥꯅ ꯃꯉꯣꯟꯗ ꯌꯦꯡꯍꯟꯈꯤꯕ ꯂꯥꯏꯐꯝ ꯑꯗꯨꯗꯅꯤ ꯃꯐꯝꯁꯤꯗ ꯁꯅꯥ ꯂꯨꯄꯥ ꯃꯌꯥꯝ ꯑꯃꯁꯨ ꯃꯈꯣꯏꯅ ꯂꯣꯠꯇꯨꯅ ꯊꯝꯂꯤꯕꯅꯤ ꯑꯗꯨꯅ ꯃꯐꯝꯁꯤ ꯅꯤꯡꯊꯧ ꯑꯃꯗꯤ ꯃꯥꯅ ꯊꯥꯖꯕ ꯃꯤꯑꯣꯏ ꯅꯠꯇꯅ ꯃꯤꯆꯝꯗꯤ ꯆꯪꯍꯟꯗꯦ ꯃꯁꯤꯒꯤꯗꯃꯛ ꯕꯦꯜꯗꯤꯁꯅ ꯅꯥꯃꯤꯗ ꯅꯪꯅ ꯉꯁꯤ ꯇꯧꯔꯤꯕ ꯊꯕꯛꯁꯤ ꯏꯄꯥ ꯏꯄꯨꯅ ꯆꯠꯅꯔꯝꯗꯕ ꯑꯔꯥꯟꯕ ꯊꯕꯛꯅꯤ ꯍꯥꯏꯔꯤ ꯑꯗꯨꯕꯨ ꯅꯥꯃꯤ ꯍꯧꯖꯤꯛꯁꯨ ꯃꯥꯅ ꯃꯐꯝꯁꯤꯒꯤ ꯀꯤꯡ ꯑꯣꯏꯔꯤꯕꯅꯤꯅ ꯍꯥꯟꯅꯗꯤ ꯆꯠꯅꯔꯝꯗ꯭ꯔꯕꯁꯨ ꯉꯁꯤꯗꯤ ꯃꯤꯄꯨꯝ ꯈꯨꯗꯤꯡꯃꯛ ꯃꯐꯝꯁꯤꯗ ꯆꯪꯕꯒꯤ ꯑꯌꯥꯕ ꯂꯣꯏꯅ ꯄꯤꯈ꯭ꯔꯦ ꯃꯁꯤꯗ ꯕꯦꯜꯗꯤꯁꯇꯤ ꯅꯥꯃꯤꯗ ꯁꯥꯎꯅꯤꯡꯕ ꯐꯥꯎꯔꯤ ꯁꯣꯝꯗꯅ ꯃꯦꯛꯁ ꯅꯥꯃꯤꯅ ꯐꯝꯂꯝꯕ ꯁꯤꯡꯍꯥꯁꯟꯁꯤꯗ ꯐꯝꯗꯨꯅ ꯋꯥꯈꯜ ꯅꯨꯡꯉꯥꯏꯇꯅ ꯂꯩꯔꯤ ꯃꯔꯝꯗꯤ ꯃꯥꯅ ꯍꯧꯖꯤꯛ ꯃꯐꯝꯁꯤ ꯂꯧꯁꯤꯟꯕ ꯉꯝꯂꯕꯁꯨ ꯃꯐꯝꯁꯤꯒꯤ ꯀꯤꯡꯅ ꯁꯤꯒꯗꯕ ꯈꯨꯗꯣꯞꯇꯨꯗꯤ ꯐꯪꯗ꯭ꯔꯤ ꯍꯥꯏꯕꯗꯤ ꯈꯨꯗꯣꯞꯇꯨ ꯅꯥꯃꯤꯅ ꯁꯤꯗꯨꯅ ꯆꯠꯈ꯭ꯔꯕꯅꯤ ꯑꯗꯨꯅ ꯍꯧꯖꯤꯛꯁꯨ ꯃꯐꯝꯁꯤꯒꯤ ꯀꯤꯡꯁꯤ ꯅꯥꯃꯤꯅ ꯑꯗꯨꯃꯛ ꯑꯣꯏꯔꯤꯕꯅꯤ ꯃꯁꯤꯒꯤꯗꯃꯛ ꯃꯦꯛꯁ ꯋꯥꯈꯜ ꯃꯨꯟꯅ ꯈꯟꯗꯨꯅ ꯈꯨꯗꯣꯞꯇꯨ ꯑꯃꯨꯛ ꯐꯪꯅꯕꯒꯤꯗꯃꯛ ꯃꯥꯒꯤ ꯑꯆꯥꯟꯕ ꯃꯅꯥꯏ ꯑꯃ ꯅꯥꯃꯤ ꯍꯣꯏꯕꯨ ꯊꯤꯔꯨꯗꯨꯅ ꯁꯥꯟꯇꯤꯒꯤ ꯋꯥꯔꯤ ꯁꯥꯔꯨꯅꯕ ꯌꯥꯊꯪ ꯄꯤꯈ꯭रे ꯁꯣꯝꯗ ꯅꯥꯃꯤꯁꯨ ꯃꯈꯣꯏꯒꯤ ꯂꯥꯏꯐꯝꯁꯤꯗ ꯑꯗꯨꯃꯛ ꯑꯍꯤꯡ ꯇꯨꯝꯗꯕ ꯃꯈꯩ ꯋꯥꯈꯜ ꯈꯜꯂꯤ ꯃꯁꯤꯗꯒꯤ ꯁꯤꯟꯁꯤ ꯅꯣꯡꯉꯥꯜꯂꯕ ꯃꯇꯨꯡ ꯃꯦꯛꯁꯅ ꯊꯥꯔꯛꯈꯤꯕ ꯃꯅꯥꯏꯁꯤ ꯅꯥꯃꯤ ꯍꯣꯏꯕꯨ ꯊꯤꯔꯛꯇꯨꯅ ꯃꯦꯛꯁꯅ ꯍꯥꯏꯔꯛꯈꯤꯕ ꯋꯥꯐꯝ ꯈꯨꯗꯤꯡꯃꯛ ꯇꯝꯈ꯭रे ꯍꯥꯏꯕꯗꯤ ꯃꯦꯛꯁꯅ ꯍꯧꯖꯤꯛ ꯍꯥꯏꯔꯤꯕꯁꯤ ꯈꯨꯗꯣꯞꯇꯨ ꯃꯉꯣꯟꯗ ꯄꯤꯔꯒꯗꯤ ꯃꯥꯕꯨ ꯃꯐꯝꯁꯤꯒꯤ ꯅꯤꯡꯊꯧ ꯑꯣꯏꯅ ꯈꯜꯂꯒꯗꯤ ꯅꯥꯃꯤ ꯑꯃꯗꯤ ꯃꯥꯒꯤ ꯂꯩꯔꯤꯕ ꯄ꯭ꯔꯖꯥ ꯃꯌꯥꯝꯁꯤ ꯑꯁꯣꯛ ꯑꯄꯟ ꯑꯃꯠꯇ ꯅꯪꯍꯟꯗꯅ ꯃꯌꯨꯝꯗ ꯁꯥꯟꯇꯤ ꯑꯣꯏꯅ ꯂꯩꯕ ꯌꯥꯒꯅꯤ ꯍꯥꯏꯔꯤꯕꯅꯤ ꯑꯗꯨꯕꯨ ꯍꯧꯖꯤꯛ ꯃꯦꯛꯁꯅ ꯍꯥꯏꯔꯛꯂꯤꯕ ꯋꯥꯐꯝꯁꯤ ꯅꯥꯃꯤꯅ ꯊꯥꯖꯗꯦ ꯑꯗꯨꯅ ꯃꯅꯥꯏꯁꯤꯡꯗ ꯂꯥꯛꯂꯤꯕ ꯃꯦꯛꯁꯀꯤ ꯄꯥꯎꯃꯤꯁꯤ ꯃꯀꯣꯛ ꯈꯨꯝꯖꯤꯟꯗꯨꯅ ꯑꯃꯨꯛ ꯍꯜꯍꯟꯈ꯭ꯔꯣ ꯍꯥꯏꯔꯤ ꯃꯁꯤꯗ ꯕꯦꯜꯗꯤꯁꯅꯗꯤ ꯃꯦꯛꯁꯅ ꯍꯥꯏꯔꯛꯂꯤꯕ ꯋꯥꯐꯝꯁꯤ ꯊꯥꯖꯗꯨꯅ ꯋꯥꯐꯝꯁꯤ ꯃꯌꯥꯝ ꯄꯨꯟꯅ ꯈꯟꯅꯁꯤ ꯍꯥꯏꯗꯨꯅ ꯃꯤꯐꯝ ꯑꯃ ꯄꯥꯡꯊꯣꯛꯂꯦ ꯃꯁꯤꯗ ꯈꯔ ꯑꯃꯅ ꯍꯧꯖꯤꯛꯇꯤ ꯑꯩꯈꯣꯏꯒꯤ ꯂꯥꯟꯃꯤꯁꯨ ꯌꯥꯝꯗ꯭ꯔꯕꯅꯤꯅ ꯃꯦꯛꯁꯀ ꯂꯥꯟꯊꯦꯡꯅꯕ ꯉꯝꯂꯔꯣꯏ ꯑꯗꯨꯅ ꯃꯥꯅ ꯍꯥꯏꯔꯤꯕꯁꯤ ꯌꯥꯍꯧꯔꯁꯤ ꯍꯥꯏꯕ ꯃꯤꯑꯣꯏ ꯃꯌꯥꯝ ꯑꯃꯁꯨ ꯌꯥꯎꯔꯤ ꯑꯗꯨꯒ ꯅꯥꯃꯤꯅ ꯈꯜꯂꯤꯕ ꯃꯤ ꯌꯥꯝꯗ꯭ꯔꯕꯁꯨ ꯂꯥꯟꯐꯝꯁꯤ ꯍꯩꯁꯤꯡꯅ ꯊꯦꯡꯅꯔꯒꯗꯤ ꯑꯩꯈꯣꯏꯅ ꯃꯥꯏ ꯄꯥꯛꯄꯁꯨ ꯌꯥꯏ ꯃꯗꯨꯒꯤꯗꯃꯛ ꯁꯦꯝ ꯁꯥꯅꯕ ꯍꯥꯏꯔꯤꯕꯅꯤ ꯃꯁꯤꯗ ꯃꯥꯅ ꯍꯥꯏꯔꯤꯕ ꯋꯥꯐꯝꯁꯤꯗ ꯁꯄꯣꯔꯠ ꯇꯧꯕ ꯃꯌꯥꯝ ꯑꯃꯁꯨ ꯌꯥꯎꯔꯤ ꯑꯗꯨꯕꯨ ꯄ꯭ꯔꯖꯥ ꯑꯌꯥꯝꯕꯅꯗꯤ ꯁꯣꯏꯗꯅ ꯁꯤꯔꯒꯅꯤ ꯍꯥꯏꯅ ꯄꯥꯈꯠꯄꯗꯒꯤ ꯅꯥꯃꯤꯗ ꯈꯨꯗꯣꯞꯁꯤ ꯃꯦꯛꯁꯇ ꯄꯤꯊꯣꯛꯈ꯭ꯔꯣ ꯍꯥꯏꯅ ꯌꯥꯝ ꯀꯟꯅ ꯇꯛꯁꯜꯂꯛꯂꯦ ꯃꯁꯤꯗ ꯅꯥꯃꯤꯁꯨ ꯁꯥꯎꯅꯤꯡꯗꯨꯅ ꯃꯥꯒꯤ ꯈꯨꯗꯣꯞꯁꯤ ꯂꯧꯊꯣꯛꯇꯨꯅ ꯃꯌꯥꯝꯁꯤꯗ ꯃꯦꯛꯁꯇ ꯈꯨꯗꯣꯞꯁꯤ ꯆꯠꯇꯨꯅ ꯄꯤꯔꯨꯒꯗꯧꯔꯤꯕꯁꯤ ꯀꯅꯥꯅꯣ ꯍꯥꯏꯗꯨꯅ ꯍꯪꯂꯤ ꯑꯗꯨꯕꯨ ꯃꯁꯤꯃꯗꯤ ꯂꯣꯏꯅ ꯀꯤꯅꯕꯅꯤꯅ ꯑꯃꯠꯇ ꯊꯣꯛꯂꯛꯇ꯭ꯔꯦ ꯃꯁꯤꯗ ꯃꯥꯒꯤ ꯑꯆꯥꯟꯕ ꯃꯅꯥꯏ ꯑꯣꯏꯔꯤꯕ ꯕꯦꯜꯗꯤꯁꯅ ꯃꯥ ꯑꯣꯏꯅ ꯄꯤꯔꯨꯒꯦ ꯍꯥꯏꯔꯛꯂꯦ ꯃꯁꯤꯗ ꯅꯥꯃꯤꯁꯨ ꯊꯃꯣꯏ ꯁꯣꯛꯂꯦ ꯍꯥꯏꯕꯗꯤ ꯃꯥꯒꯤ ꯑꯆꯥꯟꯕ ꯃꯅꯥꯏꯅꯦ ꯍꯥꯏꯅ ꯂꯩꯔꯤꯕ ꯕꯦꯜꯗꯤꯁꯅ ꯐꯥꯎ ꯃꯦꯛꯁ ꯀꯤꯕꯗꯒꯤ ꯁꯦꯂꯦꯟꯗꯔ ꯇꯧꯕꯒꯤ ꯋꯥꯐꯝꯁꯤ ꯍꯧꯗꯣꯔꯛꯄꯁꯤꯗ ꯁꯥꯎꯅꯤꯡꯕ ꯐꯥꯎꯔꯦ ꯍꯧꯖꯤꯛ ꯅꯥꯃꯤꯅ ꯕꯦꯜꯗꯤꯁꯇ ꯍꯥꯏꯔꯤ ꯑꯣ ꯅꯪ ꯑꯣꯏꯔꯦ ꯅꯍꯥꯟꯈꯩ ꯃꯇꯝ ꯀꯨꯏꯅꯗꯒꯤ ꯑꯩꯉꯣꯟꯗ ꯅꯝꯊꯥꯛ ꯇꯧꯔꯝꯂꯤꯕꯁꯦ ꯃꯔꯝ ꯀꯔꯤ ꯂꯩꯕꯒꯤꯅꯣ ꯍꯥꯏꯅ ꯍꯪꯂꯤ ꯃꯁꯤꯗ ꯕꯦꯜꯗꯤꯁꯁꯨ ꯈꯨꯝꯐꯝ ꯈꯪꯗꯅ ꯇꯞꯅ ꯍꯥꯏꯔꯛꯂꯤ ꯅꯤꯡꯊꯧ ꯑꯩꯅ ꯍꯧꯖꯤꯛ ꯇꯧꯒꯦ ꯈꯜꯂꯤꯕꯁꯤꯗꯤ ꯑꯩꯈꯣꯏꯒꯤ ꯂꯩꯔꯤꯕ ꯅꯨꯄꯤ ꯑꯉꯥꯡꯁꯤꯡ ꯄ꯭ꯔꯖꯥ ꯃꯌꯥꯝꯁꯤꯒꯤ ꯃꯊ꯭ꯋꯥꯏ ꯀꯟꯅꯕꯅꯤ ꯃꯁꯤ ꯅꯠꯇꯅ ꯍꯧꯖꯤꯛ ꯑꯩꯈꯣꯏꯗ ꯎꯄꯥꯏ ꯂꯩꯇꯦ ꯍꯥꯏꯔꯤ ꯅꯥꯃꯤꯅ ꯑꯃꯨꯛ ꯍꯥꯏꯔꯤ ꯅꯪꯒꯤ ꯄ꯭ꯔꯖꯥ ꯃꯌꯥꯝꯕꯨ ꯅꯁꯥꯃꯛꯀꯤ ꯃꯤꯑꯣꯏꯁꯤꯡꯕꯨ ꯃꯤꯉꯣꯟꯗ ꯄꯤꯊꯣꯛꯂꯒ ꯃꯤꯅꯥꯏ ꯑꯣꯏꯍꯟꯕ ꯍꯥꯏꯕꯁꯤ ꯃꯈꯣꯏꯕꯨ ꯍꯥꯠꯇꯣꯛꯄꯤꯕꯒ ꯆꯞ ꯃꯥꯟꯅꯩ ꯃꯁꯤꯗ ꯑꯃꯨꯛ ꯕꯦꯜꯗꯤꯁꯅ ꯍꯥꯏꯔꯤ ꯑꯩꯒꯤ ꯏꯊꯧꯗꯤ ꯃꯐꯝꯁꯤꯒꯤ ꯅꯤꯡꯊꯧꯗꯨꯒꯤ ꯁꯦꯕꯥ ꯇꯧꯕꯅꯤ ꯑꯩꯅ ꯁꯦꯕꯥ ꯇꯧꯒꯗꯧꯔꯤꯕ ꯅꯤꯡꯊꯧꯗꯨꯗꯤ ꯃꯄꯥꯡꯒꯜ ꯀꯟꯕ ꯄꯋꯥꯔ ꯂꯩꯕ ꯑꯣꯏꯒꯗꯕꯅꯤ ꯑꯗꯨꯕꯨ ꯅꯪꯗꯤ ꯃꯗꯨ ꯑꯣꯏꯕ ꯉꯝꯗ꯭ꯔꯦ ꯑꯗꯨꯅ ꯃꯦꯛꯁꯅ ꯃꯐꯝꯁꯤꯒꯤ ꯅꯤꯡꯊꯧ ꯑꯣꯏꯕꯗ ꯈ꯭ꯋꯥꯏꯗꯒꯤ ꯃꯇꯤꯛ ꯆꯥꯕ ꯃꯤ ꯍꯥꯏꯕꯗꯨ ꯑꯣꯏꯒꯅꯤ ꯍꯥꯏꯅ ꯈꯜꯂꯤ ꯑꯩꯅ ꯍꯥꯏꯔꯤꯕ ꯋꯥꯐꯝꯁꯦ ꯑꯗꯣꯝꯅꯗꯤ ꯁꯥꯎꯅꯤꯡꯂꯝꯕꯗꯤ ꯌꯥꯏ ꯑꯗꯨꯕꯨ ꯃꯁꯤ ꯑꯁꯦꯡꯕꯅꯤ ꯍꯥꯏꯔꯛꯂꯤ ꯕꯦꯜꯗꯤꯁꯀꯤ ꯋꯥꯐꯝꯁꯤꯗ ꯅꯥꯃꯤꯁꯨ ꯅꯣꯛꯐꯦꯠ ꯇꯧꯗꯨꯅ
ꯑꯣ ꯅꯪꯅ ꯍꯥꯏꯅꯤꯡꯂꯤꯕꯁꯤ ꯑꯩꯈꯣꯏ ꯃꯌꯥꯝꯁꯤ ꯃꯤꯔꯝꯗꯒꯤ ꯂꯥꯛꯄ ꯃꯦꯛꯁꯀꯤ ꯃꯤꯅꯥꯏ ꯂꯣꯏꯅ ꯑꯣꯏꯔꯁꯤ ꯁꯤꯅꯤꯅꯦ ꯑꯩꯗꯤ ꯃꯤꯒꯤ ꯃꯤꯅꯥꯏ ꯑꯣꯏꯅ ꯍꯤꯡꯗꯨꯅ ꯂꯩꯕꯒꯤ ꯃꯍꯨꯠ ꯏꯔꯝꯗꯝꯒꯤꯗꯃꯛ ꯂꯥꯟꯐꯝꯗ ꯊꯧꯅꯥ ꯐꯅ ꯊꯋꯥꯏ ꯊꯥꯈꯤꯕꯗꯨꯅ ꯍꯦꯟꯅ ꯐꯩ ꯑꯗꯨꯅ ꯃꯦꯛꯁꯀꯤ ꯃꯅꯥꯛꯇ ꯆꯠꯅꯤꯡꯕ ꯃꯤꯈꯩ ꯑꯩꯒꯤ ꯅꯥꯛꯇꯒꯤ ꯆꯠꯈꯤꯕ ꯌꯥꯒꯅꯤ ꯍꯥꯏꯔꯛꯂꯤ ꯃꯁꯤꯗ ꯃꯌꯥꯝꯁꯤꯗꯤ ꯃꯆꯤ ꯑꯃꯠꯇ ꯂꯦꯡꯅꯗꯦ ꯑꯗꯨꯕꯨ ꯕꯦꯜꯗꯤꯁꯇꯤ ꯅꯥꯃꯤꯗ ꯋꯥꯔꯧꯅ ꯃꯐꯝꯁꯤ ꯊꯥꯗꯣꯛꯂꯝꯂꯒ ꯃꯦꯛꯁꯀꯤ ꯃꯅꯥꯛꯇ ꯆꯠꯈ꯭ꯔꯦ ꯃꯁꯤꯗꯒꯤ ꯅꯥꯃꯤꯅ ꯃꯥꯒꯤ ꯍꯧꯖꯤꯛ ꯂꯩꯔꯤꯕ ꯃꯤꯑꯣꯏꯁꯤꯡꯁꯤꯗ ꯍꯌꯦꯡ ꯑꯌꯨꯛ ꯉꯟꯅ ꯑꯩꯈꯣꯏ ꯃꯦꯛꯁꯀꯤ ꯂꯥꯟꯃꯤꯁꯤꯡꯒ ꯂꯥꯟꯊꯦꯡꯅꯒꯗꯕꯅꯤ ꯍꯥꯏꯅ ꯂꯥꯎꯊꯣꯛꯈ꯭ꯔꯦ ꯃꯁꯤꯗꯒꯤ ꯃꯈꯣꯏ ꯃꯌꯥꯝ ꯍꯌꯦꯡ ꯊꯦꯡꯅꯒꯗꯕ ꯂꯥꯟꯐꯝꯁꯤꯒꯤꯗꯃꯛ ꯑꯍꯤꯡ ꯇꯨꯝꯗꯕ ꯃꯈꯩ ꯈꯨꯠꯂꯥꯏ ꯁꯥꯕꯅ ꯁꯥꯕ ꯂꯥꯡ ꯁꯥꯕꯅ ꯁꯥꯕ ꯇꯧꯅꯔꯤ ꯑꯗꯨꯒ ꯃꯤꯑꯣꯏ ꯈꯔ ꯑꯃꯅꯁꯨ ꯅꯥꯃꯤꯅ ꯁꯤꯔꯤꯕ ꯁꯦꯃꯦꯒꯦꯂꯤꯌꯥ ꯍꯥꯏꯔꯤꯕ ꯃꯐꯝꯁꯤꯒꯤ ꯅꯤꯡꯊꯧꯅ ꯁꯤꯒꯗꯕ ꯌꯥꯝ ꯃꯔꯨꯑꯣꯏꯕ ꯈꯨꯗꯣꯞꯁꯤ ꯁꯧꯗꯣꯛꯍꯟꯗꯨꯅ ꯃꯍꯤ ꯂꯥꯡꯊꯣꯛꯍꯜꯂꯒ ꯑꯇꯣꯞꯄ ꯁꯅꯥ ꯂꯨꯄꯥꯁꯤꯡ ꯌꯥꯟꯁꯟꯗꯨꯅ ꯆꯞ ꯃꯥꯟꯅꯕ ꯈꯨꯗꯣꯞ ꯃꯌꯥꯝ ꯑꯃ ꯁꯥꯈ꯭ꯔꯦ ꯑꯗꯨꯒ ꯃꯤ ꯈꯨꯗꯤꯡꯃꯛ ꯃꯁꯤꯒꯤ ꯃꯒꯨꯟ ꯂꯩꯔꯤꯕ ꯈꯨꯗꯣꯞꯁꯤ ꯂꯣꯏꯅ ꯁꯤꯍꯟꯈ꯭ꯔꯦ ꯑꯗꯨꯒ ꯃꯥꯒꯤ ꯃꯤꯑꯣꯏꯁꯤꯡꯁꯤ ꯂꯩꯔꯤꯕ ꯄꯥꯠꯁꯤꯒꯤ ꯑꯀꯣꯏꯕꯗ ꯀꯣꯏꯁꯟꯗꯨꯅ ꯂꯣꯏꯅ ꯂꯩꯍꯟꯈ꯭ꯔꯦ ꯃꯁꯤꯒꯤ ꯃꯇꯨꯡ ꯁꯤꯟꯁꯤ ꯅꯣꯡꯉꯥꯜꯂꯕ ꯃꯇꯨꯡ ꯃꯦꯛꯁꯅ ꯂꯥꯟꯐꯝꯒꯤꯗꯃꯛ ꯉꯥꯏꯗꯨꯅ ꯂꯩꯔꯤꯕ ꯃꯐꯝꯁꯤꯗ ꯀꯤꯡ ꯅꯥꯃꯤ ꯑꯃꯗꯤ ꯃꯥꯒꯤ ꯂꯣꯏꯅꯕꯤ ꯂꯧꯒꯥ ꯃꯈꯣꯏꯅꯤ ꯈꯛꯇ ꯂꯥꯛꯂꯤ ꯍꯧꯖꯤꯛ ꯃꯦꯛꯁꯀꯤ ꯃꯅꯥꯛꯇ ꯕꯦꯜꯗꯤꯁꯨ ꯂꯦꯞꯇꯨꯅ ꯂꯩꯔꯦ ꯃꯁꯤꯗ ꯃꯦꯛꯁꯅ ꯅꯥꯃꯤꯗ ꯈꯨꯗꯣꯞꯇꯨ ꯃꯉꯣꯟꯗ ꯁꯤꯟꯅꯧ ꯍꯥꯏꯔꯤ ꯅꯥꯃꯤꯅ ꯈꯨꯗꯣꯞꯇꯨꯗꯤ ꯅꯪ ꯀꯩꯗꯧꯅꯨꯡꯗ ꯐꯪꯂꯔꯣꯏ ꯍꯥꯏꯔꯤ ꯕꯦꯜꯗꯤꯁꯅ ꯑꯃꯨꯛ ꯅꯥꯃꯤꯗ ꯑꯁꯣꯝꯗꯒꯤ ꯅꯥꯃꯤ ꯅꯪ ꯃꯨꯟꯅ ꯈꯟꯗꯨꯅ ꯌꯦꯡꯉꯨ ꯂꯥꯟꯐꯝꯁꯦ ꯅꯪꯅ ꯀꯩꯁꯨ ꯃꯥꯏ ꯄꯥꯛꯄ ꯉꯝꯂꯔꯣꯏꯗꯕꯅꯤ ꯑꯗꯨꯅ ꯈꯨꯗꯣꯞꯇꯨ ꯅꯁꯥꯅ ꯌꯥꯅ ꯄꯤꯊꯣꯛꯈ꯭ꯔꯣ ꯍꯥꯏꯔꯤ ꯑꯗꯨꯒꯗꯤ ꯍꯧꯖꯤꯛ ꯅꯥꯃꯤꯅ ꯃꯥꯒꯤ ꯉꯔꯥꯡ ꯑꯍꯤꯡꯗꯒꯤ ꯃꯐꯝꯁꯤꯒꯤ ꯑꯀꯣꯏꯕꯗ ꯆꯥꯏꯊꯣꯛꯇꯨꯅ ꯂꯩꯈ꯭ꯔꯕ ꯅꯨꯄꯤ ꯑꯉꯥꯡꯁꯤꯡ ꯑꯃꯗꯤ ꯂꯥꯟꯃꯤꯁꯤꯡꯗꯨꯗ ꯁꯥ ꯃꯆꯤꯗ ꯈꯣꯡꯗꯨꯅ ꯁꯥꯏꯟ ꯑꯃ ꯇꯧꯈ꯭ꯔꯦ ꯃꯁꯤꯗꯒꯤ ꯃꯦꯛꯁ ꯑꯣꯏꯅ ꯂꯦꯞꯂꯤꯕ ꯃꯐꯝꯁꯤꯗ ꯃꯊꯛꯂꯣꯝꯗꯒꯤ ꯎꯔꯤ ꯋꯥꯔꯤꯅ ꯁꯦꯝꯕ ꯊꯥꯎ ꯍꯩꯖꯤꯟꯗꯨꯅ ꯃꯩ ꯆꯥꯛꯂꯕ ꯃꯇꯨꯝ ꯃꯌꯥꯝ ꯑꯃ ꯏꯟꯊꯔꯛꯂꯦ ꯃꯁꯤꯗ ꯃꯦꯛꯁꯀꯤ ꯂꯥꯟꯃꯤ ꯃꯌꯥꯝ ꯑꯃ ꯆꯥꯛꯇꯨꯅ ꯁꯤꯔꯤ ꯑꯗꯨꯒ ꯃꯐꯝꯁꯤꯁꯨ ꯃꯩꯈꯨꯅ ꯄꯨꯡꯃꯝ ꯃꯝꯈ꯭ꯔꯦ ꯑꯃꯝꯕꯁꯤꯒꯤ ꯈꯨꯗꯣꯡꯆꯥꯕ ꯂꯧꯗꯨꯅ ꯅꯥꯃꯤꯒꯤ ꯇꯤꯝꯅ ꯆꯦꯟꯁꯤꯟꯗꯨꯅ ꯃꯦꯛꯁꯀꯤ ꯂꯥꯟꯃꯤꯁꯤꯡꯁꯤ ꯃꯊꯪ ꯃꯊꯪ ꯍꯥꯠꯄ ꯍꯧꯔꯛꯂꯤ ꯃꯦꯛꯁꯨ ꯃꯩꯈꯨ ꯃꯌꯥꯝꯁꯤꯅ ꯃꯊꯣꯡ ꯃꯔꯝ ꯈꯪꯗꯕꯗꯒꯤ ꯃꯆꯤ ꯂꯦꯡꯗꯕꯤꯗ ꯂꯩꯔꯦ ꯇꯥꯟꯖꯥꯁꯤꯗ ꯃꯥꯒꯤ ꯂꯥꯟꯃꯤ ꯑꯃꯅ ꯅꯥꯃꯤꯅ ꯁꯤꯈꯤꯕ ꯈꯨꯗꯣꯞꯇꯨ ꯐꯪꯂꯦ ꯍꯥꯏꯅ ꯂꯥꯎꯔꯛꯂꯤ ꯃꯁꯤꯗ ꯃꯦꯛꯁꯨ ꯆꯦꯟꯁꯤꯟꯗꯨꯅ ꯌꯥꯝ ꯍꯔꯥꯎꯅ ꯈꯨꯗꯣꯞꯁꯤꯕꯨ ꯄꯥꯏꯗꯨꯅ ꯌꯦꯡꯖꯔꯤ ꯍꯧꯖꯤꯛ ꯑꯃꯨꯛ ꯅꯥꯀꯜ ꯑꯃꯗ ꯃꯥꯒꯤ ꯂꯥꯟꯃꯤ ꯑꯃꯅ ꯈꯨꯗꯣꯞꯇꯨ ꯐꯪꯂꯦ ꯍꯥꯏꯅ ꯑꯃꯨꯛ ꯂꯥꯎꯔꯛꯂꯤ ꯃꯁꯤ ꯇꯥꯕꯗ ꯃꯦꯛꯁꯨ ꯆꯃꯝꯅꯕ ꯐꯥꯎꯔꯦ ꯑꯗꯨꯒꯗꯤ ꯍꯧꯖꯤꯛ ꯅꯥꯃꯤꯒꯤ ꯁꯤꯔꯕ ꯃꯤꯑꯣꯏꯁꯤꯡꯁꯤꯗ ꯈꯨꯗꯣꯞꯁꯤꯡꯁꯤ ꯂꯣꯏꯅ ꯁꯤꯗꯨꯅ ꯂꯩꯔꯝꯂꯦ ꯃꯁꯤ ꯎꯕꯗ ꯃꯦꯛꯁꯨ ꯑꯁꯦꯡꯕ ꯈꯨꯗꯣꯞꯇꯨ ꯀꯔꯝꯕꯅꯣ ꯍꯥꯏꯕ ꯈꯪꯗ꯭ꯔꯦ ꯍꯧꯖꯤꯛꯇꯤ ꯃꯥꯅꯁꯨ ꯈꯪꯂꯦ ꯅꯥꯃꯤꯅ ꯈꯨꯗꯣꯞꯁꯤꯕꯨ ꯃꯥꯒꯤ ꯃꯤꯑꯣꯏ ꯈꯨꯗꯤꯡꯃꯛꯇ ꯌꯦꯟꯊꯣꯛꯇꯨꯅ ꯆꯈꯥꯏꯈ꯭ꯔꯦ ꯍꯥꯏꯕꯁꯤ ꯃꯁꯤꯗ ꯃꯥꯁꯨ ꯋꯥꯈꯜ ꯐꯨꯡꯕꯪꯅꯗꯨꯅ ꯂꯩꯔꯤꯉꯩ ꯃꯇꯨꯡꯂꯣꯝꯗꯒꯤ ꯅꯥꯃꯤ ꯆꯪꯁꯤꯜꯂꯛꯇꯨꯅ ꯃꯅꯒꯟꯗ ꯏꯜꯂꯛꯂꯦ ꯃꯁꯤꯗ ꯃꯦꯛꯁꯨ ꯈꯪꯄ꯭ꯔꯦꯛ ꯈꯪꯗꯨꯅ ꯊꯥꯡ ꯁꯠꯇꯨꯅ ꯄꯣꯖꯤꯁꯟꯗ ꯂꯩꯔꯤ ꯑꯗꯨꯒ ꯅꯥꯃꯤꯗ ꯍꯥꯏꯔꯤ ꯅꯪꯗꯤ ꯄꯨꯔꯥ ꯑꯉꯥꯎꯕ ꯑꯄꯪꯕ ꯅꯤꯡꯊꯧꯅꯤ ꯅꯈꯣꯏꯒꯤ ꯑꯗꯨꯛ ꯃꯔꯨ ꯑꯣꯏꯕ ꯏꯁꯣꯔꯒꯤ ꯁꯛꯇꯤ ꯌꯥꯎꯔꯕ ꯈꯨꯗꯣꯞꯁꯤꯕꯨ ꯉꯁꯤꯗꯤ ꯅꯪꯅ ꯃꯆꯦꯠ ꯃꯆꯦꯠ ꯊꯨꯒꯥꯏꯗꯨꯅ ꯃꯥꯡꯍꯜꯂꯦ ꯐꯩ ꯉꯁꯤꯒꯤ ꯅꯨꯃꯤꯠꯁꯤ ꯅꯪꯒꯤ ꯈꯨꯗꯣꯞ ꯑꯃꯗꯤ ꯅꯪꯒꯤ ꯑꯔꯣꯏꯕ ꯅꯨꯃꯤꯠꯅꯤ ꯍꯥꯏꯗꯨꯅ ꯃꯦꯛꯁꯅ ꯅꯥꯃꯤꯗ ꯌꯥꯟꯒꯗꯒꯤ ꯊꯥꯡ ꯍꯥꯏꯒꯠꯂꯛꯄꯗ ꯅꯥꯃꯤꯅ ꯉꯥꯛꯇꯨꯅ ꯃꯦꯛꯁꯄꯨ ꯊꯥꯡꯅ ꯊꯤꯟꯖꯤꯜꯂꯒ ꯄꯥꯠꯁꯤꯗ ꯏꯟꯊꯗꯨꯅ ꯊꯝꯃꯝꯂꯤ ꯃꯦꯛꯁꯨ ꯏꯁꯤꯡꯁꯤꯗꯒꯤ ꯀꯥꯈꯠꯄ ꯉꯝꯗꯕꯗꯒꯤ ꯑꯗꯨꯃꯛ ꯂꯨꯞꯊꯈ꯭ꯔꯦ ꯍꯧꯖꯤꯛꯀꯤ ꯂꯥꯟꯐꯝꯁꯤ ꯅꯥꯃꯤꯒꯤ ꯄ꯭ꯂꯥꯟꯗꯒꯤ ꯃꯥꯏ ꯄꯥꯛꯄ ꯉꯝꯈ꯭ꯔꯦ ꯃꯁꯤꯗꯒꯤ ꯁꯤꯟꯁꯤ ꯍꯣꯡꯈꯤꯗꯨꯅ ꯔꯣꯝ ꯂꯣꯝꯗ ꯑꯃꯨꯛ ꯂꯥꯛꯂꯤ ꯍꯧꯖꯤꯛ ꯃꯦꯛꯁꯀꯤ ꯃꯄꯥꯅ ꯁꯦꯃꯦꯒꯦꯂꯤꯌꯥꯗ ꯃꯆꯥꯅꯨꯄꯥ ꯃꯦꯛꯁ ꯃꯥꯏꯊꯤꯗꯨꯅ ꯑꯔꯣꯏꯕ ꯌꯥꯍꯤꯞ ꯇꯥꯟꯈ꯭ꯔꯦ ꯍꯥꯏꯕ ꯋꯥꯐꯝꯁꯤ ꯇꯥꯕꯗꯒꯤ ꯎꯪꯗꯨꯅ ꯂꯩꯔꯤ ꯑꯗꯨꯒ ꯉꯥꯏꯍꯥꯛ ꯂꯩꯔꯒ ꯄꯥꯎ ꯇꯝꯕ ꯂꯥꯛꯂꯤꯕ ꯃꯅꯥꯏꯁꯤꯗ ꯑꯗꯨꯅ ꯇꯥꯛꯄꯗꯤ ꯇꯥꯏꯕꯪ ꯃꯄꯨꯅ ꯃꯐꯝꯗꯨꯕꯨ ꯉꯥꯛ ꯁꯦꯜꯂꯤ ꯇꯥꯛꯄꯅꯤ ꯇꯥꯏꯕꯪ ꯃꯄꯨꯅ ꯃꯐꯝꯗꯨꯒꯤ ꯃꯇꯤꯛ ꯆꯥꯕ ꯅꯤꯡꯊꯧ ꯑꯃꯁꯨ ꯄꯤꯕꯤꯈ꯭ꯔꯦ ꯑꯗꯨꯕꯨ ꯑꯃꯨꯛ ꯍꯟꯅ ꯑꯩꯅ ꯏꯆꯥꯅꯨꯄꯥ ꯃꯦꯛꯁꯇꯒꯤ ꯍꯦꯟꯅ ꯊꯧꯅꯥ ꯂꯩꯕ ꯂꯧꯁꯤꯡ ꯂꯩꯕ ꯃꯤꯑꯣꯏ ꯑꯃ ꯃꯐꯝꯗꯨꯗ ꯁꯥꯁꯟ ꯇꯧꯅꯕꯒꯤꯗꯃꯛ ꯊꯥꯒꯅꯤ ꯍꯥꯏꯗꯨꯅ ꯐꯤꯂꯝ ꯑꯁꯤ ꯃꯇꯥꯡ ꯑꯁ꯭ꯋꯥꯏꯗ ꯂꯣꯏꯁꯜꯂꯦ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ